ꯑꯗꯨꯒ ꯊꯥꯏꯅ ꯃꯃꯥꯡꯉꯩꯗ ꯁꯅꯥꯄꯥꯠ ꯍꯥꯏꯅ ꯈꯨꯜ ꯑꯃꯒꯤ ꯑꯋꯥꯡ ꯊꯪꯕ ꯈꯨꯟꯗꯣꯜꯗ ꯆꯥꯎꯔꯞ ꯇꯧꯕ ꯄꯥꯠ ꯑꯃ ꯂꯩꯔꯝꯃꯤ꯫ ꯄꯥꯠ ꯑꯁꯤꯕꯨ ꯁꯅꯥꯄꯥꯠ ꯍꯥꯏꯅ ꯀꯧꯔꯤꯕ ꯑꯁꯤꯒꯤ ꯃꯔꯝꯅ ꯄꯥꯠ ꯑꯁꯤꯗ ꯁꯅꯥꯒꯤ ꯊꯝꯕꯥꯜ ꯁꯥꯠꯂꯤ ꯍꯥꯏꯅ ꯊꯥꯖꯅꯔꯝꯃꯤ꯫ ꯄꯥꯠ ꯑꯁꯤꯗ ꯊꯝꯕꯥꯜ, ꯊꯝꯆꯦꯠ ꯑꯁꯤꯅꯆꯤꯡꯕ ꯃꯌꯥꯝ ꯑꯃ ꯍꯧꯔꯝꯃꯤ꯫ ꯄꯥꯠ ꯑꯁꯤꯗ ꯍꯧꯕ ꯊꯝꯕꯥꯜ ꯑꯁꯤ ꯑꯁꯨꯛꯀꯤ ꯃꯇꯤꯛ ꯐꯖꯔꯝꯃꯤ꯫ ꯅꯨꯄꯥ ꯑꯃꯅ ꯃꯥꯒꯤ ꯃꯅꯥꯛꯇ ꯂꯩꯔꯤꯕ ꯅꯨꯄꯥ ꯑꯗꯨꯕꯨ ꯌꯦꯡꯗꯨꯅ ꯍꯥꯏꯔꯛꯏ, "ꯏꯇꯥꯎ, ꯉꯁꯤꯗꯤ ꯄꯥꯠꯇ ꯆꯠꯂꯨꯁꯤ꯫ ꯂꯨ ꯂꯥꯡ ꯄꯨꯗꯨꯅ ꯂꯥꯡ ꯊꯥꯛꯂꯨꯁꯤ꯫ ꯉꯥ ꯐꯥꯕ ꯑꯃꯨꯛ ꯍꯧꯔꯁꯤ꯫" "ꯍꯦꯔꯥ ꯏꯇꯥꯎ, ꯀꯔꯤ ꯋꯥꯅꯤ ꯍꯥꯏꯕꯒꯤ ꯅꯪꯒꯤꯗꯨꯗꯤ? ꯅꯪꯕꯨ ꯀꯩꯝꯇ ꯀꯤꯗꯕ꯭ꯔꯣ? ꯀꯤꯔꯒ ꯑꯗꯨꯝ ꯆꯔꯥ ꯍꯦꯜꯂꯒ ꯂꯩꯔꯁꯦ ꯍꯥꯏꯕ꯭ꯔꯣ? ꯀꯌꯥꯝ ꯀꯨꯏꯔꯦ ꯄꯥꯠꯇ ꯀꯨꯝꯗꯨꯅ ꯉꯥ ꯐꯥꯕꯒꯤ ꯁꯤꯟꯐꯝ ꯑꯁꯤ ꯊꯥꯗꯣꯛꯈꯤꯕ? ꯑꯩꯗꯤ ꯉꯝꯖꯔꯣꯏꯕꯣ꯫ ꯄꯥꯠꯇ ꯀꯨꯝꯕꯒꯅꯦ, ꯄꯥꯠ ꯃꯅꯨꯡꯗ ꯂꯥꯏꯔꯦꯟ ꯂꯩ, ꯂꯥꯏꯔꯦꯟꯅ ꯃꯤ ꯀꯌꯥ ꯑꯃ ꯆꯥꯈ꯭ꯔꯦꯅ ꯍꯥꯏꯅꯈꯤꯕ ꯋꯥꯐꯝ ꯑꯗꯨꯕꯨ ꯏꯇꯥꯎꯕꯨ ꯀꯥꯎꯔꯕ꯭ꯔꯣ?" "ꯑꯁ, ꯃꯗꯨꯗꯤ ꯐꯅ ꯀꯨꯏꯔꯕ ꯋꯥꯅꯤꯗ꯫ ꯂꯥꯏꯔꯦꯟꯒ ꯂꯩꯀ꯭ꯔꯛ ꯃꯅꯨꯡꯗ ꯂꯣꯏ ꯆꯪꯗꯨꯅ ꯁꯤꯔꯝꯃꯅꯤ꯫ ꯑꯣ, ꯅꯪꯒ ꯉꯥꯡꯅꯕ ꯉꯝꯖꯄꯣꯠꯇꯦ꯫ ꯆꯠꯀꯦ ꯍꯥꯏꯔꯒꯅꯅꯦ, ꯅꯪ ꯅꯊꯟꯇ ꯍꯦꯛ ꯆꯠꯂꯨꯔꯣ꯫ ꯑꯩꯗꯤ ꯆꯠꯄ ꯉꯝꯖꯔꯔꯣꯏꯀꯣ꯫ ꯀꯥꯟꯅꯗꯦ, ꯌꯨꯝꯗ ꯑꯣꯏꯅ ꯆꯪꯖꯍꯧꯔꯒꯦ꯫" ꯑꯁꯤ ꯍꯥꯏꯔꯒ ꯅꯨꯄꯥ ꯑꯗꯨ ꯐꯨꯛ ꯍꯧꯒꯠꯇꯨꯅ ꯃꯌꯨꯝ ꯇꯝꯅ ꯆꯪꯈꯤꯔꯝꯃꯤ꯫ ꯂꯩꯍꯧꯔꯤꯕ ꯅꯨꯄꯥ ꯑꯗꯨꯅ ꯋꯥꯈꯜ ꯑꯗꯨꯗ ꯑꯃꯨꯛ ꯈꯜꯂꯤ꯫ "ꯄꯥꯠꯇ ꯂꯥꯏꯔꯦꯟ ꯊꯣꯛꯏ, ꯂꯥꯏꯔꯦꯟ ꯂꯩ, ꯂꯥꯏꯔꯦꯟꯅ ꯃꯤ ꯆꯥꯈꯤ ꯍꯥꯏꯅ ꯍꯥꯏꯅꯈꯤꯕ ꯋꯥꯐꯝ ꯑꯗꯨꯗꯤ ꯈꯔꯗꯤ ꯀꯨꯏꯔꯦꯁꯦ꯫ ꯂꯥꯏꯔꯦꯟꯗꯨꯕꯨ ꯍꯧꯖꯤꯛꯐꯥꯎ ꯄꯥꯠ ꯑꯗꯨꯗ ꯑꯗꯨꯃꯛ ꯂꯩꯔꯝꯈꯤꯒꯗ꯭ꯔꯅꯦ? ꯍꯥꯟꯅ ꯉꯥ ꯐꯥꯔꯝꯕ ꯃꯤꯑꯣꯏꯁꯤꯡꯁꯨ ꯄꯥꯎ ꯑꯁꯤ ꯍꯦꯛ ꯇꯥꯕꯗꯒꯤ ꯉꯥ ꯐꯥꯕ ꯂꯣꯏꯅ ꯇꯣꯛꯅꯈꯤꯕꯅꯤ꯫ ꯄꯥꯠꯇ ꯃꯤ ꯑꯃꯠꯇ ꯆꯠꯅꯈꯤꯗꯕꯅꯤ꯫ ꯐꯅ ꯀꯨꯏꯅ ꯇꯥꯏꯕꯪ ꯃꯤ ꯑꯃꯠꯇꯅ ꯄꯥꯠ ꯑꯗꯨꯗ ꯆꯠꯂꯨꯗ꯭ꯔꯕꯅꯤꯅ, ꯀꯔꯤꯒꯨꯝꯕ ꯂꯥꯏꯔꯦꯟ ꯍꯥꯏꯕꯗꯣ ꯂꯩꯔꯝꯂꯕꯁꯨ, ꯃꯆꯤꯟꯖꯥꯛꯇꯤ ꯆꯥꯗꯕ ꯌꯥꯗꯕꯅꯤꯅ, ꯃꯆꯤꯟꯖꯥꯛ ꯊꯤꯕ ꯑꯗꯨꯃꯛ ꯆꯠꯂꯝꯒꯅꯤ꯫ ꯍꯣꯏꯗꯍꯦ, ꯃꯈꯣꯏ ꯀꯅꯥꯝꯇ ꯌꯥꯎꯗ꯭ꯔꯁꯨ ꯑꯩ ꯏꯊꯟꯇ ꯍꯦꯛꯇ ꯄꯥꯠꯇ ꯆꯠꯂꯒ ꯂꯣꯏꯔꯦꯗꯅ꯫" ꯅꯨꯄꯥꯗꯨ ꯋꯥꯈꯜꯗ ꯑꯁꯨꯝꯅ ꯈꯟꯗꯨꯅ ꯂꯨ ꯂꯥꯡ ꯄꯨꯊꯣꯛꯇꯨꯅ ꯏꯃꯨꯡꯗ ꯆꯪꯂꯝꯃꯤ꯫ ꯃꯥꯒꯤ ꯅꯨꯄꯤꯗ ꯌꯦꯡꯗꯨꯅ ꯍꯥꯏꯔꯛꯏ, "ꯅꯨꯄꯤ, ꯆꯥꯛꯈꯨꯝꯒꯤ ꯀꯥꯆꯤꯟꯒꯤ ꯃꯊꯛꯇ ꯊꯦꯠꯇꯨꯅ ꯊꯝꯕ ꯂꯨ ꯂꯥꯡꯗꯣ ꯄꯨꯊꯣꯔꯛꯑꯣ꯫" "ꯀꯩꯅꯣ? ꯂꯨ ꯂꯥꯡꯗꯣ ꯀꯩꯗꯧꯒꯦ ꯍꯥꯏꯅꯣ? ꯄꯨꯊꯣꯛꯑꯣ ꯍꯥꯏꯁꯤꯕꯣ?" "ꯂꯨ ꯂꯥꯡꯁꯦ ꯀꯔꯤꯗ ꯁꯤꯖꯤꯟꯅꯩ ꯍꯥꯏꯕ ꯅꯪ ꯈꯪꯗꯕ꯭ꯔꯣ? ꯆꯠꯂꯣ, ꯊꯨꯅ ꯄꯨꯊꯣꯔꯛꯑꯣ꯫" "ꯍꯣ, ꯉꯥ ꯐꯥꯅꯕꯅꯦ ꯍꯥꯏꯕꯕꯨꯗꯤ ꯑꯩꯁꯨ ꯈꯪꯉꯦ꯫ ꯑꯗꯨꯗ ꯀꯗꯥꯏꯗ ꯉꯥ ꯐꯥꯕꯤꯔꯨꯗꯣꯏꯅꯣꯅ ꯍꯪꯖꯕꯅꯦ꯫" "ꯄꯥꯠꯇ, ꯑꯥ ꯄꯥꯠꯇ꯫" "ꯑꯋꯥꯡ ꯈꯨꯟꯗꯣꯜꯒꯤ ꯄꯥꯠꯄꯨꯔꯣ?" "ꯎꯝ, ꯅꯠꯇ꯭ꯔꯕꯗꯤ꯫ ꯈꯨꯜ ꯑꯁꯤꯗꯕꯨ ꯄꯥꯠ ꯀꯌꯥꯕꯨ ꯂꯩꯒꯦ?" "ꯃꯈꯣꯏ ꯇꯥꯃꯣꯕꯨ ꯉꯥꯎꯔꯕ꯭ꯔꯣ? ꯂꯥꯏꯔꯦꯟ ꯂꯩ, ꯂꯥꯏꯔꯦꯟꯅ ꯃꯤ ꯆꯥꯏ ꯍꯥꯏꯗꯨꯅ ꯀꯅꯥ ꯑꯃꯠꯇ ꯆꯠꯅꯗꯕ ꯄꯥꯠ ꯑꯗꯨꯗ ꯆꯠꯂꯨꯒꯅꯤ ꯍꯥꯏꯔꯤꯁꯤꯕꯣ?" "ꯅꯨꯄꯤ, ꯅꯪꯅ ꯈꯪꯄꯣꯠꯇꯦꯅꯦ꯫ ꯅꯨꯄꯥꯅ ꯍꯥꯏꯕ ꯋꯥꯗ ꯃꯔꯩ ꯃꯔꯥꯡ ꯇꯧꯔꯛꯀꯅꯨ꯫ ꯆꯠꯂꯣ, ꯂꯨ ꯂꯥꯡꯗꯣ ꯄꯨꯊꯣꯔꯛꯑꯣ꯫" ꯃꯥꯒꯤ ꯅꯨꯄꯥꯒꯤꯗꯃꯛ ꯅꯨꯄꯤ ꯑꯗꯨ ꯍꯧꯒꯠꯇꯨꯅ ꯏꯃꯨꯡꯗ ꯆꯪꯗꯨꯅ ꯂꯨ ꯂꯥꯡ ꯑꯗꯨꯕꯨ ꯂꯧꯊꯣꯛꯇꯨꯅ ꯃꯄꯥꯜꯗ ꯄꯨꯊꯣꯛꯇꯨꯅ ꯊꯣꯔꯛꯂꯦ꯫ ꯑꯗꯨꯒ ꯃꯄꯨꯔꯣꯏꯕꯅ ꯐꯝꯂꯤꯕ ꯗꯥꯔꯤ ꯃꯅꯥꯛ ꯑꯗꯨꯗ ꯊꯝꯃꯤ꯫ "ꯁꯤꯗ ꯂꯩꯖꯔꯦ, ꯂꯨ ꯂꯥꯡ ꯍꯥꯏꯕꯗꯣ꯫" ꯅꯨꯄꯥ ꯑꯗꯨꯅ ꯂꯨ ꯂꯥꯡ ꯑꯗꯨꯕꯨ ꯃꯈꯨꯠꯇ ꯄꯥꯏꯈꯠꯂꯤ, ꯑꯗꯨꯒ ꯍꯧꯒꯠꯇꯨꯅ ꯆꯠꯄ ꯍꯧꯏ꯫ ꯃꯥꯒꯤ ꯅꯨꯄꯤꯕꯨ ꯇꯥꯅꯅꯕ ꯍꯥꯏꯔꯝꯃꯤ꯫ "ꯄꯥꯠꯇꯅꯦ, ꯉꯥ ꯐꯥꯔꯨꯒꯦ꯫ ꯄꯥꯠꯇ ꯀꯨꯝꯗꯕ ꯐꯅ ꯀꯨꯏꯔꯦ꯫ ꯉꯥꯁꯨ ꯌꯥꯝꯅ ꯂꯩꯔꯝꯒꯅꯤ꯫ ꯆꯥꯗꯕꯁꯨ ꯀꯨꯏꯔꯦ꯫ ꯊꯣꯡꯅꯅꯕ ꯁꯦꯝ ꯁꯥꯔꯝꯃꯣ ꯅꯪꯅ꯫" ꯃꯥꯒꯤ ꯅꯨꯄꯤꯅ ꯃꯆꯤꯟꯗ ꯁꯣꯜꯍꯧꯏ꯫ "ꯀꯔꯤ ꯅꯨꯄꯥꯅꯣ ꯃꯁꯤꯕꯣ? ꯉꯥꯎꯕ ꯍꯥꯏꯕꯗꯨꯔꯣ ꯃꯥꯒꯤꯁꯤꯕꯣ? ꯈꯨꯗꯣꯡꯊꯤꯕ ꯁꯣꯏꯗꯅ ꯅꯪꯕ ꯇꯥꯔꯦ ꯇꯧꯔꯤꯁꯦ꯫" ꯃꯊꯃꯣꯏ ꯑꯗꯨ ꯌꯥꯝꯅ ꯋꯥꯖꯔꯝꯃꯤ꯫ ꯅꯨꯄꯥꯗꯣ ꯑꯁꯨꯝ ꯂꯥꯛꯄꯅ ꯑꯋꯥꯡ ꯈꯨꯟꯗꯣꯜꯗ ꯂꯩꯔꯤꯕ ꯄꯥꯠ ꯑꯗꯨ ꯌꯧꯔꯛꯂꯝꯃꯤ꯫ ꯄꯥꯠ ꯑꯗꯨ ꯎꯕꯗ ꯃꯁꯥꯗꯣ ꯌꯥꯝꯅ ꯍꯔꯥꯎꯖꯔꯝꯃꯤ꯫ "ꯎꯗꯕꯒ ꯀꯨꯏꯔꯦꯀꯣ ꯄꯥꯠꯁꯦ꯫ ꯑꯉꯥꯡ ꯄꯤꯁꯛ ꯍꯦꯛ ꯑꯣꯏꯔꯤꯉꯩꯗꯒꯤ ꯍꯧꯅ ꯄꯥꯠ ꯑꯁꯤꯗꯒꯤ ꯉꯥ ꯐꯥꯗꯨꯅ ꯆꯥꯎꯔꯛꯈꯤꯕꯅꯤ꯫ ꯑꯗꯨꯒ ꯍꯧꯖꯤꯛꯅ ꯀꯩꯁꯨ ꯂꯩꯇꯕ ꯂꯥꯏꯔꯦꯟ ꯅꯪꯅ ꯑꯩꯈꯣꯏꯒꯤ ꯉꯥ ꯐꯥꯕꯒꯤ ꯁꯤꯟꯐꯝ ꯑꯁꯤꯕꯨ ꯂꯦꯞꯍꯟꯕ꯫ ꯃꯗꯨꯗꯤ ꯃꯇꯤꯛ ꯅꯠꯇꯦ꯫ ꯉꯁꯤ ꯍꯥꯏꯕ ꯅꯨꯃꯤꯠ ꯑꯁꯤꯗꯒꯤ ꯄꯥꯠ ꯑꯁꯤꯗ ꯀꯨꯝꯗꯨꯅ ꯉꯥ ꯐꯥꯕ ꯍꯧꯔꯒꯅꯤ꯫ ꯄꯥꯠ ꯑꯁꯤꯁꯨ ꯅꯍꯥꯟ ꯃꯈꯩ ꯃꯤ ꯑꯃꯠꯇ ꯀꯨꯝꯗꯨꯅ ꯉꯥ ꯐꯥꯕꯤꯗ꯭ꯔꯕ ꯑꯆꯧ ꯑꯆꯧꯕ ꯉꯥ ꯀꯌꯥ ꯑꯃ ꯂꯩꯔꯝꯒꯅꯤ꯫ ꯉꯁꯤꯒꯤꯗꯤ ꯃꯄꯥꯜ ꯑꯁ꯭ꯋꯥꯏꯗ ꯍꯦꯛꯇ ꯐꯥꯔꯒꯦ꯫" ꯑꯁꯤ ꯈꯟꯗꯨꯅ ꯂꯨ ꯑꯗꯨꯕꯨ ꯍꯥꯟꯅ ꯃꯐꯝ ꯆꯥꯅ ꯊꯨꯝꯖꯤꯜꯂꯦ꯫ ꯑꯗꯨꯒ ꯂꯥꯡ ꯑꯗꯨꯕꯨꯅ ꯃꯄꯥꯟꯗ ꯂꯦꯞꯇꯨꯅ ꯂꯪꯂꯦ꯫ ꯑꯃꯨꯔꯛ ꯍꯦꯛ ꯂꯪꯂꯒ ꯆꯤꯡꯈꯠꯄꯗ ꯉꯥ ꯈꯔ ꯌꯥꯎꯔꯛꯂꯝꯃꯤ꯫ ꯉꯥꯁꯤꯡ ꯑꯗꯨꯕꯨ ꯎꯕꯗ ꯍꯦꯟꯅ ꯍꯔꯥꯎꯖꯔꯝꯃꯤ꯫ "ꯉꯥꯒ ꯊꯣꯏꯅꯦꯍꯦ, ꯑꯩꯅ ꯍꯥꯏꯗ꯭ꯔꯥ, ꯉꯥ ꯃꯌꯥꯝ ꯑꯃ ꯂꯩꯔꯝꯒꯅꯤꯅ?" ꯉꯥ ꯑꯗꯨꯕꯨ ꯂꯧꯈꯠꯂꯤ, ꯑꯗꯨꯒ ꯉꯥ ꯑꯗꯨꯕꯨ ꯍꯥꯞꯆꯤꯟꯒꯦ ꯍꯥꯏꯅ ꯇꯧꯕ ꯀꯥꯟꯗ ꯉꯥꯍꯥꯞ ꯇꯨꯡꯒꯣꯜ ꯑꯗꯨ ꯌꯥꯎꯔꯝꯗ꯭ꯔꯦ, ꯌꯨꯝꯗꯒꯤ ꯄꯨꯔꯛꯂꯝꯗ꯭ꯔꯦ꯫ "ꯏꯍꯦ, ꯑꯩꯗꯤ ꯄꯨꯡꯀꯥꯎ ꯀꯥꯎꯔꯦꯗꯅ꯫ ꯉꯥ ꯐꯥꯅꯤꯅ ꯆꯠꯂꯒ ꯉꯥ ꯐꯥꯅꯕ ꯇꯨꯡꯒꯣꯜꯁꯨ ꯄꯨꯗꯅ ꯆꯠꯂꯝꯂꯕ꯫ ꯊꯣꯝꯕ ꯑꯩꯒꯤ ꯂꯥꯏꯕꯛ ꯑꯁꯦ ꯑꯁꯨꯝꯅ ꯑꯗꯨꯝ ꯇꯧꯗꯨꯅ ꯂꯩꯔꯗꯕꯅꯤ꯫ ꯉꯥꯁꯦ ꯐꯥꯔꯨꯔꯕꯅꯤꯅ ꯀꯝꯗꯧꯅ ꯑꯃꯨꯛ ꯂꯪꯊꯔꯨꯅꯤ? ꯂꯤꯠꯂꯤꯕ ꯐꯨꯔꯤꯠ ꯑꯁꯤ ꯑꯣꯏꯅ ꯂꯧꯊꯣꯛꯂꯒ ꯃꯁꯤꯗ ꯍꯥꯞꯂꯒꯦ꯫" ꯑꯁꯤ ꯍꯥꯏꯔꯒ ꯂꯤꯠꯂꯤꯕ ꯐꯨꯔꯤꯠ ꯑꯗꯨ ꯐꯠ ꯂꯧꯊꯣꯛꯏ꯫ ꯑꯗꯨꯒ ꯃꯗꯨꯗ ꯉꯥꯁꯤꯡ ꯑꯗꯨ ꯍꯥꯞꯆꯤꯜꯂꯝꯃꯤ꯫ "ꯂꯥꯡ ꯑꯁꯦ ꯑꯃꯨꯛꯇꯪꯒ ꯂꯪꯈꯤꯒꯦ꯫" ꯑꯁꯤ ꯍꯥꯏꯔꯒ ꯂꯪꯂꯝꯃꯤ꯫ ꯃꯗꯨ ꯆꯤꯡꯈꯠꯄ ꯀꯥꯟꯗꯁꯨ ꯉꯥ ꯈꯔ ꯑꯃꯒ ꯊꯨꯔꯝꯃꯤ꯫ ꯉꯥꯁꯤꯡ ꯑꯗꯨ ꯂꯧꯊꯣꯛꯇꯨꯅ ꯃꯥꯒꯤ ꯐꯨꯔꯤꯠ ꯑꯗꯨꯗ ꯄꯨꯟꯅ ꯍꯥꯞꯆꯤꯜꯂꯝꯃꯤ꯫ "ꯉꯁꯤꯒꯤꯗꯤ ꯌꯥꯔꯅꯤ, ꯁꯤꯈꯛ ꯑꯣꯏꯅ ꯐꯥꯔꯒꯦ꯫ ꯍꯌꯦꯡꯗꯒꯤ ꯃꯤ ꯃꯌꯥꯝ ꯑꯃ ꯍꯧꯔꯒ ꯉꯥ ꯐꯥꯕ ꯂꯥꯛꯂꯒꯦ꯫" ꯃꯐꯤ ꯐꯨꯔꯤꯠ ꯑꯗꯨ ꯆꯦꯠꯅ ꯀꯤꯁꯤ ꯀꯤꯁꯤꯜꯂꯤ, ꯑꯗꯨꯒ ꯃꯅꯤꯡꯂꯣꯝꯗ ꯌꯥꯟꯊꯩ꯫ ꯂꯥꯡ ꯑꯗꯨꯅ ꯃꯈꯨꯠꯇ ꯄꯥꯏꯔꯤ, ꯑꯗꯨꯒ ꯃꯌꯨꯝ ꯇꯝꯅ ꯍꯜꯂꯛꯏ꯫ ꯍꯜꯂꯛꯄꯒꯤ ꯂꯝꯕꯦꯜ ꯑꯁꯤꯗ ꯂꯝꯕꯤꯗ ꯊꯦꯡꯅꯕ ꯃꯤꯑꯣꯏꯁꯤꯡꯗ ꯊꯣꯝꯕꯅ ꯄꯥꯎ ꯇꯝꯃꯤ꯫ "ꯍꯣ ꯈꯨꯔꯥ, ꯄꯥꯠꯇ ꯀꯨꯝꯃꯨꯕꯅꯦ꯫ ꯑꯋꯥꯡ ꯄꯥꯠꯇ ꯉꯥ ꯃꯌꯥꯝ ꯑꯃ ꯂꯩꯍꯧꯋꯤ꯫ ꯅꯆꯥꯅꯨꯄꯥꯗꯣ ꯍꯌꯦꯡꯗꯣ ꯑꯌꯨꯛ ꯑꯉꯟꯕꯗꯅꯦ ꯄꯥꯠꯇ ꯉꯥ ꯐꯥꯕ ꯆꯠꯂꯨꯁꯤ ꯍꯥꯏꯔꯦ ꯍꯥꯏꯅ ꯈꯔ ꯇꯝꯕꯤꯌꯨ꯫" ꯑꯃꯨꯛ ꯃꯈꯣꯡ ꯑꯗꯨ ꯊꯥꯡꯗꯨꯅ ꯆꯠꯂꯤ꯫ ꯈꯔ ꯆꯠꯄꯒ ꯅꯨꯄꯤ ꯑꯃ ꯑꯃꯨꯛ ꯊꯦꯡꯅꯩ꯫ ꯅꯨꯄꯤ ꯑꯗꯨꯅ ꯍꯥꯏꯔꯛꯏ, "ꯇꯥ ꯊꯣꯝꯕ, ꯀꯥꯏꯗꯩ ꯉꯥꯅꯣ ꯑꯗꯨꯛ ꯌꯥꯝ ꯐꯥꯔꯛꯏꯗꯨꯕꯣ?" "ꯍꯣ, ꯑꯋꯥꯡ ꯄꯥꯠꯇꯒꯤ ꯐꯥꯔꯨꯏꯅꯦ꯫ ꯉꯥꯅꯅꯦ ꯄ꯭ꯔꯤꯛ ꯄ꯭ꯔꯤꯛ ꯁꯧꯗꯨꯅ ꯂꯩꯍꯧꯔꯕꯅꯦ꯫ ꯉꯥꯍꯥꯞ ꯇꯨꯡꯒꯣꯜ ꯄꯨꯕ ꯀꯥꯎꯔꯝꯗꯅ ꯇꯨ ꯐꯨꯔꯤꯠꯁꯤꯗ ꯍꯥꯞꯄꯒ ꯄꯨꯔꯛꯏꯁꯤꯅꯦ꯫ ꯐꯖ ꯐꯖꯕ ꯊꯝꯕꯥꯜꯒ ꯃꯌꯥꯝ ꯑꯃ ꯁꯥꯠꯍꯧꯋꯤ꯫ ꯅꯪꯁꯨꯅꯦ, ꯅꯇꯥꯍꯣꯏ ꯍꯧꯗꯨꯅ ꯄꯥꯠꯇ ꯊꯔꯣ ꯊꯝꯕꯥꯜ ꯍꯦꯛꯄꯗꯣ ꯆꯠꯄ ꯍꯧꯕ ꯌꯥꯔꯅꯤ꯫" "ꯉꯝꯖꯔꯣꯏꯗ, ꯂꯥꯏꯔꯦꯟ ꯂꯩ ꯍꯥꯏꯗꯨꯗꯤ꯫" "ꯀꯗꯥꯏꯗꯩ ꯂꯥꯏꯔꯦꯟ ꯂꯩꯕꯅꯣꯗ? ꯃꯗꯨꯅꯦ ꯇꯣꯉꯥꯟꯅꯤ꯫ ꯊꯥꯖꯔꯨꯅꯨ ꯃꯗꯨꯗ꯫ ꯂꯥꯏꯔꯦꯟ ꯂꯩꯔꯒꯕꯨ ꯑꯩꯅ ꯄꯥꯠꯇꯒꯤ ꯉꯥ ꯐꯥꯔꯛꯏꯁꯤꯕꯨ ꯐꯥꯔꯛꯈꯤꯒꯗ꯭ꯔꯣ? ꯑꯩꯒꯤ ꯋꯥꯗꯤꯅꯦ, ꯆꯠꯆꯍꯧ ꯍꯥꯏꯕꯤꯕꯒꯤ ꯋꯥꯅꯤ꯫ ꯃꯤꯅ ꯍꯥꯟꯅ ꯍꯦꯛꯈ꯭ꯔꯕꯗꯤ ꯃꯤꯅ ꯑꯗꯨꯝ ꯁꯦꯜ ꯐꯪꯈꯤꯅꯤ꯫ ꯑꯩꯁꯨ ꯌꯨꯝ ꯌꯧꯅꯅꯕ ꯆꯠꯈ꯭ꯔꯒꯦ꯫ ꯊꯦꯡꯅꯕ ꯈꯨꯗꯤꯡꯃꯛ ꯂꯣꯏꯅ ꯋꯥꯏꯅꯔꯒ ꯂꯩꯔꯦ ꯇꯧꯔꯤꯁꯦ꯫" ꯑꯁꯨꯝꯅ ꯑꯃꯨꯛ ꯍꯥꯏꯗꯨꯅ ꯃꯌꯨꯝ ꯇꯝꯅ ꯊꯨꯅ ꯌꯥꯡꯅ ꯂꯥꯛꯂꯝꯃꯤ꯫ ꯁꯣꯝꯗꯅ ꯃꯥꯒꯤ ꯅꯨꯄꯤ ꯑꯗꯨꯗꯤ ꯃꯊ꯭ꯋꯥꯏ ꯑꯗꯨ ꯌꯥꯝꯅ ꯋꯥꯅ ꯗꯥꯔꯤ ꯑꯗꯨꯗ ꯐꯝꯗꯨꯅ ꯂꯩꯔꯦ꯫ ꯃꯥꯒꯤ ꯅꯨꯄꯤꯅ ꯊꯣꯡꯒꯥꯜꯗ ꯆꯪꯂꯛꯄ ꯑꯗꯨ ꯎꯔꯨꯕꯗ ꯃꯊꯃꯣꯏ ꯑꯗꯨ ꯑꯃꯨꯛ ꯍꯔꯥꯎꯖꯔꯝꯃꯤ꯫ ꯊꯣꯝꯕꯅ ꯃꯥꯒꯤ ꯐꯨꯔꯤꯠ ꯃꯌꯣꯝ ꯑꯗꯨꯕꯨ ꯃꯈꯥꯗ ꯊꯥꯗꯗꯨꯅ ꯍꯥꯏꯔꯛꯏ, "ꯅꯨꯄꯤ, ꯇꯨ, ꯉꯥꯅꯤ꯫ ꯉꯥ ꯐꯥꯕ ꯆꯠꯂꯒ ꯉꯥꯍꯥꯞ ꯇꯨꯡꯒꯣꯜ ꯄꯨꯕ ꯀꯥꯎꯗꯅꯅꯦ, ꯐꯥꯔꯛꯄ ꯉꯥ ꯃꯈꯩꯁꯦ ꯐꯨꯔꯤꯠꯇꯅꯦ ꯄꯨꯂꯞ ꯌꯣꯝꯁꯤꯟꯗꯨꯅ ꯍꯥꯞꯂꯒ ꯄꯨꯔꯛꯂꯕꯅꯤ꯫" ꯃꯥꯒꯤ ꯅꯨꯄꯤ ꯑꯗꯨ ꯃꯥꯏꯊꯣꯡꯗ ꯅꯣꯛꯐꯦꯠ ꯇꯧꯅ, "ꯉꯥ ꯍꯥꯏꯕ? ꯆꯥꯗꯕ ꯑꯣꯟꯊꯣꯛꯅ ꯀꯨꯏꯔꯦꯀꯣ ꯃꯈꯣꯏ ꯇꯥꯃꯣ꯫" ꯑꯁꯤ ꯍꯥꯏꯔꯒ ꯀꯤꯁꯤꯜꯂꯤꯕ ꯐꯨꯔꯤꯠꯀꯤ ꯀꯤꯁꯤ ꯑꯗꯨꯕꯨ ꯂꯧꯊꯣꯛꯏ꯫ ꯉꯥ ꯑꯗꯨꯕꯨ ꯎꯕꯗ ꯃꯍꯥꯛꯇꯤ ꯍꯔꯥꯎꯕꯅ ꯂꯣꯏꯈ꯭ꯔꯦ꯫ ꯅꯣꯛꯅ ꯅꯣꯛꯅ ꯃꯇꯩ ꯃꯅꯥꯎ ꯑꯗꯨ ꯏꯃꯨꯡꯗ ꯆꯪꯈꯤꯔꯝꯃꯤ꯫ ꯑꯁꯨꯝꯅ ꯃꯊꯪ ꯍꯥꯏꯕ ꯅꯨꯃꯤꯠ ꯑꯁꯤꯗꯒꯤ ꯈꯨꯟꯖꯥ ꯃꯤꯌꯥꯝ ꯈꯔ ꯈꯔ ꯍꯧꯅꯗꯨꯅ ꯄꯥꯠꯇ ꯆꯠꯇꯨꯅ ꯉꯥ ꯐꯥꯕ ꯍꯧꯅꯔꯝꯃꯤ꯫ ꯁꯤꯟꯐꯝ ꯑꯁꯤ ꯑꯃꯨꯛ ꯄꯥꯡꯕ ꯍꯧꯔꯝꯃꯤ꯫ ꯉꯥ ꯐꯥꯕ ꯃꯤꯁꯤꯡꯅ ꯍꯤ ꯍꯣꯟꯕꯒꯤ ꯏꯊꯛ ꯑꯗꯨꯒꯤ ꯏꯄꯣꯝꯅ ꯏꯄꯣꯝ ꯅꯥꯏꯅ ꯂꯩꯔꯥꯏꯗ ꯊꯛ ꯊꯛ ꯌꯩꯔꯤ꯫ ꯄꯥꯠ ꯑꯁꯤꯒꯤ ꯃꯌꯥꯏꯗ ꯏꯔꯦꯞꯂꯨꯕ ꯃꯐꯝ ꯑꯁꯤꯗ ꯅꯤꯡꯊꯤꯕꯤ ꯊꯝꯕꯥꯜ ꯃꯌꯥꯝ ꯑꯃꯁꯨ ꯍꯧꯔꯤ꯫ ꯊꯝꯕꯥꯜꯁꯤꯡ ꯑꯁꯤꯒꯤ ꯃꯅꯨꯡꯗ ꯑꯇꯩ ꯊꯝꯕꯥꯜꯒ ꯃꯥꯟꯅꯗꯕ ꯈ꯭ꯋꯥꯏꯗꯒꯤ ꯐꯖꯕ, ꯃꯆꯨ ꯃꯃꯦꯟ ꯌꯥꯝꯅ ꯐꯖꯕ ꯑꯃꯁꯨ ꯌꯥꯎꯔꯝꯃꯤ꯫ ꯌꯦꯡꯕꯗ ꯂꯪꯇ꯭ꯔꯤꯛ ꯂꯪꯉꯤ꯫ ꯄꯥꯠ ꯃꯄꯥꯜ ꯑꯃꯗꯤ ꯄꯥꯠ ꯃꯌꯥꯏꯗ ꯉꯥ ꯐꯥꯕ ꯃꯤꯁꯤꯡꯅ ꯍꯤ ꯍꯣꯟꯗꯨꯅ ꯉꯥ ꯃꯌꯥꯝ ꯑꯃ ꯐꯥꯅꯕ ꯍꯣꯠꯅꯔꯝꯃꯤ꯫ ꯉꯥꯏꯍꯥꯛꯀꯤ ꯃꯇꯨꯡꯗ ꯈꯨꯜꯒꯤ ꯆꯅꯨ ꯅꯤꯉꯣꯜꯁꯤꯡꯅ ꯍꯤ ꯑꯃꯃꯝꯒ ꯂꯣꯏꯅꯅ ꯄꯥꯠ ꯃꯌꯥꯏꯗ ꯁꯥꯠꯂꯤꯕ ꯊꯝꯕꯥꯜꯁꯤꯡ ꯑꯗꯨꯕꯨ ꯍꯦꯛꯀꯗꯕꯒꯤ ꯂꯥꯛꯂꯝꯃꯤ꯫ ꯃꯈꯨꯠꯁꯤꯡ ꯑꯗꯨꯅ ꯐꯖ ꯐꯖꯕ ꯊꯝꯕꯥꯜꯕꯨ ꯈꯟꯗꯨꯅ ꯍꯦꯛꯂꯝꯃꯤ, ꯊꯝꯆꯦꯠꯁꯨ ꯍꯦꯛꯂꯝꯃꯤ꯫ ꯊꯝꯕꯥꯜ ꯍꯦꯛꯂꯤꯕꯤ ꯆꯅꯨ ꯅꯤꯉꯣꯜꯁꯤꯡ ꯑꯗꯨꯒꯤ ꯃꯅꯨꯡꯗ ꯁꯤꯡꯉꯦꯜ ꯊꯝꯕꯥꯜ ꯃꯍꯥꯛꯀ ꯀꯣꯂꯣꯏ ꯃꯤꯡꯂꯦꯟ ꯆꯞ ꯃꯥꯟꯅꯕꯤ ꯊꯝꯕꯥꯜ ꯀꯧꯕꯤ ꯁꯒꯦꯟꯕꯤ ꯅꯨꯖꯥ ꯑꯃꯁꯨ ꯌꯥꯎꯔꯝꯃꯤ꯫ ꯃꯍꯥꯛꯁꯨ ꯂꯩ ꯍꯦꯛꯂꯤ꯫ ꯃꯃꯤꯠ ꯑꯗꯨꯅ ꯐꯜꯂꯞ ꯃꯌꯥꯏꯋꯥꯏ ꯆꯒꯨꯡꯅꯅ ꯍꯧꯔꯤꯕ ꯊꯝꯕꯥꯜꯁꯤꯡ ꯑꯗꯨꯗ ꯍꯦꯛ ꯌꯦꯡꯂꯨꯔꯦ꯫ ꯁꯤꯡꯉꯦꯜ ꯊꯝꯕꯥꯜ ꯑꯃꯈꯛꯅ ꯇꯣꯝꯊꯤꯟꯒꯨꯝꯅ ꯂꯪꯅ ꯁꯅꯥ ꯃꯆꯨ ꯃꯥꯟꯅ ꯐꯨꯒꯥꯏꯅ ꯂꯩꯁꯥꯠ ꯇꯝꯗꯨꯅ ꯍꯧꯗꯨꯅ ꯂꯩꯔꯤꯕ ꯑꯗꯨꯕꯨ ꯊꯝꯕꯥꯜꯅ ꯎꯔꯝꯃꯤ꯫ ꯃꯗꯨꯕꯨ ꯎꯔꯨꯕ ꯃꯤꯀꯨꯞꯇ ꯊꯝꯕꯥꯜꯅ ꯃꯄꯨꯛꯅꯤꯡꯗ ꯈꯜꯂꯤ, "ꯁꯅꯥꯒꯤ ꯃꯆꯨꯒꯨꯝꯅ ꯏꯔꯪ ꯂꯪꯅ ꯁꯥꯠꯂꯤꯕ ꯊꯝꯕꯥꯜ ꯑꯁꯤꯕꯨ ꯑꯩꯒꯤ ꯃꯤꯠꯅ ꯁꯦꯔꯥꯟꯅꯅ ꯎꯔꯤꯕ ꯑꯣꯏꯔꯗ꯭ꯔꯥ? ꯑꯩꯒꯤ ꯋꯥꯈꯜ ꯂꯥꯟꯒꯅꯤꯗ꯫ ꯀꯗꯥꯏꯗꯒꯤ ꯁꯅꯥꯒꯤ ꯊꯝꯕꯥꯜꯒꯤ ꯋꯥꯐꯝꯅꯣ? ꯋꯥꯔꯤꯗ ꯂꯥꯏꯔꯤꯛꯇ ꯄꯪꯇꯥ ꯇꯥꯕ ꯈꯛꯇꯅꯤ꯫ ꯇꯥꯏꯕꯪꯗ ꯑꯣꯏꯊꯣꯛꯄ ꯌꯥꯕ ꯋꯥꯁꯨ ꯅꯠꯇꯦ꯫ ꯑꯗꯨꯕꯨ ꯃꯁꯤꯒꯤ ꯊꯝꯕꯥꯜ ꯑꯁꯤꯕꯨ ꯎꯕꯗ ꯑꯩꯒꯤ ꯊꯃꯣꯏꯗ ꯀꯔꯤꯒꯨꯝꯕ ꯏꯍꯨꯜ ꯑꯃꯗꯤ ꯐꯥꯎꯔꯤ꯫ ꯊꯝꯕꯥꯜ ꯃꯍꯥꯛꯅ ꯀꯔꯤꯕꯨ ꯍꯥꯏꯅꯤꯡꯂꯤꯕ? ꯍꯤ ꯑꯁꯦ ꯊꯝꯕꯥꯜ ꯑꯁꯤꯅ ꯍꯧꯔꯤꯕ ꯃꯐꯝ ꯑꯁꯤꯗ ꯍꯣꯟꯖꯤꯜꯂꯒꯦ꯫ ꯊꯝꯕꯥꯜ ꯑꯁꯤꯕꯨ ꯍꯦꯛꯂꯒꯦ꯫ ꯑꯗꯨ ꯑꯣꯏꯔꯕꯗꯤ ꯑꯩꯅ ꯆꯤꯡꯅꯔꯤꯕ ꯑꯁꯦ ꯀꯣꯛꯂꯅꯤꯗꯅ꯫" ꯑꯁꯤ ꯈꯟꯗꯨꯅ ꯊꯝꯕꯥꯜꯅ ꯍꯤ ꯑꯗꯨꯕꯨ ꯄꯥꯠ ꯑꯗꯨꯒꯤ ꯑꯔꯨꯕ ꯏꯔꯩ ꯇꯝꯅ ꯍꯣꯟꯖꯤꯟꯕ ꯍꯧꯔꯛꯏ꯫ ꯃꯁꯤꯗ ꯃꯐꯝ ꯑꯗꯨꯗ ꯂꯩꯕ ꯃꯍꯥꯛꯀꯤ ꯃꯇꯥ ꯑꯃꯅ ꯊꯝꯕꯥꯜꯒꯤ ꯍꯤ ꯑꯗꯨꯕꯨ ꯇꯥꯞ ꯐꯥꯗꯨꯅ ꯈꯥꯝꯃꯤ, ꯑꯗꯨꯒ ꯍꯥꯏꯔꯛꯏ, "ꯀꯗꯣꯝꯗꯅꯣ ꯏꯇꯥꯅ ꯍꯤ ꯑꯁꯤꯕꯨ ꯍꯣꯟꯖꯤꯟꯒꯦ ꯍꯥꯏꯅ ꯇꯧꯔꯨꯔꯤꯕ ꯑꯗꯨꯕꯣ?" "ꯇꯨ, ꯏꯄꯥꯛ ꯏꯔꯩ ꯏꯌꯥꯏ ꯑꯁꯤꯗ ꯐꯖꯕ ꯊꯝꯕꯥꯜ ꯃꯌꯥꯝ ꯑꯃ ꯆꯒꯨꯡꯅꯅ ꯁꯥꯠꯂꯤꯕ ꯑꯁꯦ, ꯑꯁꯤꯒꯤ ꯃꯅꯥꯛꯇꯅꯤ꯫" "ꯁꯣꯏꯔꯦ, ꯁꯣꯏꯔꯦ ꯏꯇꯥ, ꯏꯔꯦꯞ ꯌꯥꯝꯅ ꯂꯨꯕ ꯃꯐꯝꯅꯤ꯫ ꯁꯣꯏ ꯉꯥꯝꯗꯅ ꯍꯤ ꯂꯣꯡꯉꯕꯗꯤꯅꯦ, ꯆꯪꯈꯤꯒꯅꯨꯀꯣ ꯑꯁꯣꯝꯗꯗꯤ꯫" "ꯑꯩꯒꯤ ꯄꯨꯛꯅꯤꯡꯅ ꯍꯦꯛꯀꯦ ꯍꯥꯏꯅ ꯈꯟꯈ꯭ꯔꯕ ꯂꯩ ꯑꯁꯤꯃꯗꯤ ꯁꯣꯏꯗꯅ ꯍꯦꯛꯂꯒꯦ꯫ ꯑꯩꯒꯤ ꯍꯤꯕꯨ ꯊꯥꯗꯣꯛꯑꯣ꯫" "ꯀꯩꯗꯧꯔꯒꯦ ꯏꯇꯥ ꯅꯪꯕꯣ? ꯅꯃꯤꯠ ꯅꯅꯥꯒ ꯆꯞ ꯌꯨꯡꯂꯗꯅ꯫ ꯁꯦ, ꯍꯤꯃꯥꯏꯗꯣ ꯂꯩꯊꯣꯔꯛꯑꯣ꯫" ꯊꯝꯕꯥꯜꯗꯨ ꯃꯇꯥ ꯏꯕꯦꯝꯃꯅ ꯍꯤꯗ ꯃꯈꯨꯠꯅ ꯐꯥꯔꯤꯕ ꯑꯗꯨꯕꯨ ꯐꯠ ꯀꯟꯊꯣꯛꯏ꯫ ꯑꯗꯨꯒ ꯍꯤ ꯑꯗꯨ ꯊꯝꯕꯥꯜ ꯑꯗꯨꯅ ꯍꯧꯔꯤꯕ ꯃꯐꯝ ꯑꯗꯨ ꯇꯝꯅ ꯍꯣꯟꯖꯤꯜꯂꯛꯏ꯫ ꯑꯗꯨꯕꯨ ꯃꯍꯥꯛꯅ ꯃꯐꯝ ꯑꯁꯤ ꯍꯦꯛ ꯌꯧꯕꯒ ꯉꯥꯏꯍꯥꯛꯀꯤ ꯃꯃꯥꯡꯗ ꯃꯍꯥꯛꯅ ꯎꯈꯤꯕ ꯊꯝꯕꯥꯜ ꯑꯗꯨꯗꯤ ꯃꯐꯝ ꯑꯗꯨꯗ ꯁꯥꯠꯂꯝꯗ꯭ꯔꯦ꯫ ꯃꯇꯧ ꯑꯗꯨꯗ ꯃꯍꯥꯛꯇꯤ ꯑꯉꯛꯄ ꯍꯥꯏꯕꯗꯨ ꯑꯣꯏꯈ꯭ꯔꯦ꯫ "ꯍꯧꯖꯤꯛꯇ ꯑꯁꯤꯗ ꯁꯥꯠꯍꯧꯕ ꯊꯝꯕꯥꯜꯗꯣ ꯂꯩꯔꯝꯗ꯭ꯔꯦꯅꯦ꯫ ꯀꯥꯏꯗ ꯆꯠꯈ꯭ꯔꯖꯥꯠꯅꯣ?" ꯃꯃꯤꯠ ꯑꯗꯨꯅ ꯀꯣꯏꯂꯩ ꯂꯩꯗꯨꯅ ꯌꯦꯡꯕꯗ ꯎꯕ ꯑꯗꯨꯃꯛ ꯐꯪꯗ꯭ꯔꯦ꯫ ꯑꯉꯛꯄ ꯑꯃꯒ ꯂꯣꯏꯅꯅ ꯃꯐꯝ ꯑꯗꯨꯗꯒꯤ ꯍꯤ ꯑꯗꯨ ꯍꯣꯟꯗꯣꯔꯛꯂꯦ꯫ ꯄꯥꯠꯇ ꯉꯥ ꯐꯥꯔꯝꯕ ꯃꯌꯥꯝ, ꯄꯥꯠꯇ ꯂꯩ ꯍꯦꯛꯄ ꯀꯨꯝꯂꯛꯂꯕ ꯃꯌꯥꯝꯅ ꯀꯥꯈꯠꯅꯗꯨꯅ ꯃꯌꯨꯝ ꯃꯌꯨꯝꯗ ꯍꯟꯅꯈ꯭ꯔꯕ ꯃꯇꯨꯡ ꯑꯁꯤꯗ ꯄꯥꯠ ꯑꯁꯤꯒꯤ ꯏꯔꯩ ꯏꯌꯥꯏꯗ ꯏꯔꯣꯜꯅꯨꯡꯗꯒꯤ ꯊꯝꯕꯥꯜ ꯑꯃ ꯐꯨꯒꯥꯏꯅ ꯊꯤꯟꯗꯣꯔꯛꯂꯝꯃꯤ꯫ ꯉꯥꯏꯍꯥꯛꯀꯤ ꯃꯃꯥꯡꯗ ꯅꯨꯄꯤ ꯑꯣꯏꯕꯤ ꯑꯃꯈꯛꯅ ꯃꯍꯥꯛꯄꯨ ꯍꯦꯛꯀꯦ ꯍꯥꯏꯅ ꯊꯧꯔꯥꯡꯂꯛꯄ ꯑꯗꯨꯗ ꯏꯔꯣꯜꯅꯨꯡꯗ ꯂꯨꯞꯇꯨꯅ ꯂꯣꯠꯂꯨꯕꯅꯤ꯫ ꯊꯝꯕꯥꯜ ꯑꯁꯤ ꯀꯔꯝꯕ ꯃꯈꯜꯒꯤ ꯊꯝꯕꯥꯜꯅꯣ? ꯍꯪꯅꯤꯡꯉꯥꯏ ꯑꯣꯏꯕ ꯋꯥꯍꯪꯅꯤ꯫ ꯑꯗꯨꯅ ꯊꯝꯕꯥꯜ ꯃꯍꯥꯛꯀꯤ ꯋꯥꯔꯤꯕꯨ ꯂꯤꯔꯛꯄ ꯃꯤꯀꯨꯞ ꯑꯗꯨ ꯐꯥꯎꯕ ꯉꯥꯏꯃꯤꯟꯅꯈꯤꯁꯦ꯫ ꯄꯥꯠ ꯑꯁꯤꯗ ꯃꯃꯥꯡꯉꯩꯒꯤ ꯃꯇꯝꯗ ꯂꯥꯏꯔꯦꯟ ꯂꯩ ꯍꯥꯏꯗꯨꯅ ꯍꯥꯏꯅꯈꯤꯕꯗꯨ ꯉꯁꯤꯁꯨ ꯂꯦꯡꯗꯅ ꯄꯥꯠ ꯑꯁꯤꯗ ꯂꯥꯏꯔꯦꯟ ꯂꯩꯔꯤ꯫ ꯑꯗꯨꯕꯨ ꯇꯥꯏꯕꯪ ꯃꯤꯅ ꯃꯍꯥꯛꯀꯤ ꯃꯈꯥꯗ ꯂꯣꯠꯇꯨꯅ ꯉꯥ ꯐꯥꯕ, ꯍꯩ ꯍꯦꯛꯄ ꯇꯧꯔꯤꯕ ꯃꯌꯥꯝꯁꯤꯡ ꯑꯗꯨꯕꯨ ꯃꯍꯥꯛ ꯁꯥꯐꯣꯡꯂꯛꯈꯤꯗꯦ꯫ ꯃꯔꯝ ꯑꯁꯤꯅꯗꯤ ꯃꯍꯥꯛꯀꯤ ꯅꯨꯃꯤꯠ ꯊꯕꯥꯟ ꯁꯨꯕ ꯃꯇꯝ ꯉꯥꯏꯔꯤꯕꯅꯤ꯫ ꯅꯨꯃꯤꯠ ꯁꯨꯕ ꯃꯇꯝ ꯑꯗꯨꯗ ꯃꯍꯥꯛ ꯁꯣꯏꯗꯅ ꯁꯥꯐꯣꯡꯂꯛꯈꯤꯒꯅꯤ꯫ ꯃꯗꯨꯒꯤ ꯃꯇꯝ ꯑꯗꯨꯗ ꯃꯤꯌꯥꯝ ꯑꯁꯤ ꯁꯣꯏꯗꯅ ꯑꯁꯤ ꯑꯅꯥ ꯅꯪꯂꯛꯈꯤꯒꯅꯤ꯫ ꯈꯨꯟꯖꯥ ꯃꯤꯌꯥꯝ ꯄꯨꯝꯕꯅ ꯅꯨꯃꯤꯠ ꯈꯨꯗꯤꯡꯒꯤ ꯄꯥꯠꯇ ꯀꯨꯝꯗꯨꯅ ꯉꯥ ꯐꯥꯗꯨꯅ ꯏꯁꯤꯡ ꯅꯩꯈꯥꯏꯔꯝꯃꯤ꯫ ꯆꯅꯨ ꯅꯤꯉꯣꯜꯁꯤꯡꯅ ꯐꯨꯒꯥꯏꯅ ꯁꯥꯠꯂꯤꯕ ꯊꯝꯕꯥꯜꯁꯤꯡꯕꯨ ꯂꯣꯏꯅ ꯍꯦꯛꯇꯣꯛꯂꯝꯃꯤ꯫ ꯈꯨꯜ ꯑꯁꯤꯗ ꯂꯩꯕ ꯑꯍꯜ ꯑꯣꯏꯔꯕ ꯅꯨꯄꯥ ꯑꯃꯅ ꯃꯁꯨ ꯅꯨꯄꯥ ꯄꯥꯈꯪ ꯑꯗꯨꯕꯨ ꯌꯦꯡꯗꯨꯅ ꯍꯥꯏꯔꯛꯏ, "ꯄꯥꯠ ꯑꯁꯤꯗ ꯁꯅꯥꯒꯤ ꯊꯝꯕꯥꯜ ꯍꯧꯏ꯫ ꯑꯍꯤꯡ ꯇꯥꯡꯂꯧ ꯑꯊꯦꯡꯕ ꯃꯇꯝꯗ ꯁꯅꯥ ꯃꯆꯨ ꯄꯨꯊꯣꯛꯇꯨꯅ ꯏꯔꯪ ꯂꯪꯅ ꯁꯥꯠꯂꯤꯗꯣ꯫" ꯃꯄꯨꯒꯤ ꯋꯥꯐꯝ ꯑꯁꯤꯕꯨ ꯇꯥꯔꯒ ꯃꯁꯨ ꯅꯣꯡꯂꯦꯟꯅ ꯍꯥꯏꯔꯛꯏ, "ꯀꯩꯅꯣꯗ ꯏꯄꯨ, ꯄꯥꯠ ꯑꯗꯨꯗ ꯂꯥꯏꯔꯦꯟ ꯊꯣꯛꯑꯦ ꯍꯥꯏꯅ ꯑꯃꯨꯛ ꯍꯥꯏ, ꯁꯅꯥꯒꯤ ꯊꯝꯕꯥꯜ ꯁꯥꯠꯂꯦ ꯑꯃꯨꯛ ꯍꯥꯏ꯫ ꯇꯥꯕ ꯌꯥꯕ ꯋꯥꯐꯝ ꯑꯝꯇ ꯅꯠꯇꯦꯗ ꯃꯗꯨ꯫" "ꯍꯩ, ꯑꯩꯅ ꯍꯥꯏꯔꯤꯕꯁꯦ ꯃꯨꯟꯅ ꯇꯥꯎ꯫ ꯇꯥꯏꯕꯪ ꯀꯅꯥ ꯑꯃꯠꯇꯅ ꯈꯪꯅꯗꯕ ꯋꯥꯐꯝꯅꯤ꯫ ꯄꯥꯠ ꯑꯁꯤꯗ ꯂꯥꯏꯔꯦꯟ ꯂꯩꯕ, ꯁꯅꯥꯒꯤ ꯊꯝꯕꯥꯜ ꯁꯥꯠꯂꯤ ꯍꯥꯏꯗꯨꯅ ꯍꯥꯏꯅꯔꯛꯂꯤꯕ ꯑꯁꯦ ꯐꯅ ꯀꯨꯏꯔꯕ ꯋꯥꯅꯤ꯫ ꯅꯄꯥꯈꯣꯏꯒꯤ, ꯏꯄꯨꯈꯣꯏꯒꯤ ꯍꯥꯛꯇꯛꯇꯒꯤꯅꯤ꯫" "ꯑꯦ, ꯑꯗꯨꯗꯤ ꯌꯥꯝ ꯀꯨꯏꯔꯕ ꯑꯣꯏꯔꯦꯀꯣ꯫ ꯑꯗꯨꯗꯤ ꯏꯄꯨ, ꯄꯥꯠ ꯑꯗꯨꯗ ꯁꯅꯥꯒꯤ ꯊꯝꯕꯥꯜꯅ ꯁꯥꯠꯈꯤꯕꯒꯤ ꯃꯔꯝ ꯑꯣꯏꯔꯒ ꯂꯥꯏꯔꯦꯟ ꯑꯗꯨꯅ ꯉꯥꯛ ꯁꯦꯟꯗꯨꯅ ꯂꯩꯕ ꯑꯣꯏꯔꯝꯕꯁꯨ ꯌꯥꯏꯌꯦ꯫" "ꯃꯗꯨꯃꯛ ꯑꯣꯏꯔꯝꯕ ꯌꯥꯏ꯫ ꯅꯄꯨ ꯋꯥꯔꯤ ꯃꯈꯥ ꯇꯥꯔꯛꯈꯤꯒꯦ꯫ ꯏꯄꯥ ꯏꯄꯨꯁꯤꯡꯒꯤ ꯍꯥꯛꯇꯛꯇꯒꯤ ꯍꯧꯅ ꯁꯅꯥꯒꯤ ꯊꯝꯕꯥꯜꯅ ꯁꯥꯠꯄꯒꯤ ꯋꯥꯐꯝ ꯑꯁꯦ ꯂꯩꯔꯛꯄꯅ ꯑꯍꯤꯡ ꯈꯨꯗꯤꯡꯗ ꯂꯣꯟꯅ ꯆꯠꯇꯨꯅ ꯇꯁꯦꯡꯅ ꯁꯥꯠꯄ꯭ꯔꯥ ꯍꯥꯏꯅ ꯌꯦꯡꯅꯔꯝꯃꯤ꯫ ꯑꯗꯨꯕꯨ ꯁꯅꯥꯒꯤ ꯊꯝꯕꯥꯜ ꯁꯥꯠꯄꯗꯤ ꯁꯨꯡꯊꯦꯡ ꯊꯦꯡꯅꯔꯝꯈꯤꯗꯦ꯫" "ꯑꯗꯨꯗꯤ ꯃꯈꯣꯏꯅ ꯁꯅꯥꯒꯤ ꯊꯝꯕꯥꯜ ꯁꯥꯠꯂꯦ ꯍꯥꯏꯗꯣ ꯍꯥꯏꯁꯤꯟꯅꯕ ꯁꯣꯏꯗꯅ ꯑꯣꯏꯔꯝꯒꯅꯤ꯫" "ꯍꯥꯏꯁꯤꯟꯅꯕ ꯅꯠꯇꯦ꯫ ꯃꯁꯤꯒꯤ ꯃꯔꯝꯗꯤ ꯄꯥꯠ ꯑꯁꯤꯒꯤ ꯏꯔꯦꯞ ꯌꯥꯝꯅ ꯂꯨꯕ ꯃꯄꯥ ꯑꯣꯏꯔꯤꯕ ꯃꯌꯥꯏ ꯆꯕꯨꯛ ꯋꯥꯏꯗ ꯊꯝꯕꯥꯜ ꯑꯗꯨꯈꯛ ꯑꯇꯩ ꯊꯝꯕꯥꯜ ꯃꯌꯥꯝꯒ ꯃꯥꯟꯅꯗꯅ ꯁꯥꯠꯂꯤ꯫ ꯊꯝꯕꯥꯜ ꯑꯁꯤꯒꯤ ꯃꯅꯥꯛꯇ ꯍꯦꯛ ꯆꯪꯂꯨꯔꯒꯅ ꯊꯝꯕꯥꯜ ꯑꯗꯣ ꯍꯦꯛꯇ ꯂꯩꯔꯝꯗꯦ꯫ ꯃꯐꯝ ꯈꯪꯗꯅ ꯍꯦꯛꯇ ꯃꯥꯡꯈꯤꯔꯝꯃꯤ꯫" "ꯑꯦ, ꯑꯗꯨꯗꯤ ꯃꯇꯧ ꯀꯔꯝꯅ ꯑꯣꯏꯔꯤꯕꯖꯥꯠꯅꯣ? ꯋꯥꯐꯝ ꯑꯁꯦ ꯑꯩꯗꯤ ꯊꯥꯖꯕ ꯑꯃ ꯏꯋꯥꯠ ꯋꯥꯠꯂꯤꯗ ꯏꯄꯨ꯫" "ꯁꯅꯥꯒꯤ ꯊꯝꯕꯥꯜ ꯁꯥꯠꯄꯅꯤ, ꯂꯥꯏꯔꯦꯟꯁꯨ ꯂꯩꯕꯅꯤ꯫ ꯂꯥꯏꯔꯦꯟ ꯑꯁꯤꯅ ꯁꯥꯊꯨꯞꯄꯅ ꯊꯥꯕꯨꯝ ꯑꯅꯤ ꯑꯅꯤ ꯆꯨꯞꯅ ꯁꯥꯊꯨꯞꯄꯅꯤ꯫ ꯑꯍꯤꯡ ꯇꯥꯡꯂꯧ ꯑꯊꯦꯡꯕꯗ ꯁꯅꯥꯒꯤ ꯊꯝꯕꯥꯜꯒꯤ ꯈꯣꯡꯒꯨꯜꯕꯨ ꯂꯤꯖꯧꯗꯣ꯫ ꯃꯥꯕꯨ ꯐꯪꯕ ꯃꯤꯑꯣꯏ ꯑꯗꯨꯗꯤ ꯇꯥꯏꯕꯪ ꯑꯁꯤꯗ ꯑꯋꯥꯠ ꯑꯄꯥ ꯑꯃꯠꯇ ꯂꯩꯇꯅ ꯄꯨꯟꯁꯤ ꯆꯨꯞꯄ ꯅꯨꯡꯉꯥꯏꯅ ꯍꯤꯡꯕ ꯌꯥꯔꯒꯅꯤ꯫" ꯃꯄꯨꯒꯤ ꯋꯥꯍꯩꯁꯤꯡ ꯑꯁꯤꯕꯨ ꯇꯥꯔꯨꯔꯒ ꯁꯅꯥꯒꯤ ꯊꯝꯕꯥꯜ ꯍꯥꯏꯔꯤꯕ ꯑꯗꯨ ꯃꯃꯤꯠꯃꯛꯅ ꯎꯅꯤꯡꯕ ꯐꯥꯎꯔꯛꯏ꯫ ꯑꯃꯨꯛꯁꯨ ꯋꯥꯈꯜꯗ ꯈꯜꯂꯤ꯫ ꯄꯥꯠꯌꯥꯏꯗ ꯁꯅꯥ ꯃꯆꯨꯒꯤ ꯊꯝꯕꯥꯜꯅ ꯁꯥꯠꯄ ꯆꯪꯁꯤꯜꯂꯨꯔꯒ ꯍꯦꯛ ꯃꯥꯡꯈꯤꯕ ꯋꯥꯐꯝ ꯑꯁꯤꯒꯤ ꯃꯔꯨꯝꯗ ꯀꯔꯤꯒꯨꯝꯕ ꯈꯔꯗꯤ ꯂꯩꯔꯤ꯫ ꯃꯁꯤ ꯑꯩꯅ ꯊꯤꯗꯣꯛꯇꯨꯅ ꯈꯪꯗꯣꯛꯇꯕ ꯌꯥꯗꯦ꯫ ꯑꯗꯨꯗꯤ ꯐꯔꯦ꯫ ꯅꯨꯃꯤꯠꯅ ꯂꯩꯔꯤꯉꯩ ꯃꯇꯝ ꯑꯃꯗ ꯍꯥꯟꯅ ꯄꯥꯠ ꯑꯗꯨ ꯇꯝꯅ ꯆꯠꯂꯒ ꯀꯔꯝ ꯇꯧꯕꯒꯦ ꯍꯥꯏꯕꯗꯣ ꯍꯦꯛꯇ ꯌꯦꯡꯂꯨꯔꯒꯦ꯫ ꯅꯣꯡꯃꯒꯤ ꯅꯨꯃꯤꯗꯥꯡ ꯑꯃꯅꯤ꯫ ꯑꯍꯤꯡ ꯇꯥꯡꯂꯧ ꯑꯊꯦꯡꯕ ꯑꯁꯤꯗ ꯊꯥꯕꯜꯒꯤ ꯃꯦꯡꯂꯕ ꯃꯉꯥꯜꯂꯛꯇ ꯏꯔꯣꯜꯅꯨꯡꯗꯒꯤ ꯁꯅꯥꯒꯤ ꯊꯝꯕꯥꯜ ꯑꯃꯈꯛ ꯂꯤꯈꯠꯂꯛꯏ꯫ ꯃꯍꯥꯛꯅ ꯏꯔꯣꯜꯅꯨꯡꯗꯒꯤ ꯊꯤꯡꯒꯠꯂꯛꯄꯗ ꯃꯐꯝ ꯑꯗꯨ ꯃꯍꯥꯛꯀꯤ ꯃꯉꯥꯜꯅ ꯏꯉꯥꯟ ꯉꯥꯜꯂꯝꯃꯤ꯫ ꯐꯨꯒꯥꯏꯅ ꯂꯩꯀꯥꯐꯟꯅ ꯊꯝꯕꯥꯜ ꯑꯗꯨꯅ ꯁꯥꯠꯂꯤ꯫ ꯅꯨꯃꯤꯠ ꯈꯨꯗꯤꯡꯒꯤ ꯑꯁꯤꯒꯨꯝꯕ ꯃꯇꯝ ꯑꯁꯤꯗ ꯁꯅꯥꯒꯤ ꯊꯝꯕꯥꯜ ꯑꯣꯟꯗꯨꯅ ꯁꯥꯠꯂꯤ꯫ ꯋꯥꯐꯝ ꯑꯁꯤ ꯇꯥꯏꯕꯪ ꯃꯤꯑꯣꯏꯕꯅ ꯈꯪꯈ꯭ꯔꯦ ꯍꯥꯏꯕꯁꯨ ꯊꯝꯕꯥꯜ ꯃꯍꯥꯛꯅ ꯈꯪꯈ꯭ꯔꯦ꯫ ꯑꯍꯤꯡꯒꯤ ꯃꯇꯝꯗ ꯇꯥꯏꯕꯪ ꯀꯅꯥꯒꯤ ꯁꯝꯃꯤꯜ ꯍꯦꯛ ꯐꯪꯕꯒ ꯃꯍꯥꯛꯀꯤ ꯃꯁꯦꯛ ꯃꯉꯥꯜ ꯄꯨꯝꯅꯃꯛ ꯂꯣꯠꯁꯤꯟꯖꯩ꯫ ꯏꯆꯝ ꯆꯝꯕ ꯊꯝꯕꯥꯜ ꯑꯃꯒꯨꯝꯅ ꯍꯧꯗꯨꯅ ꯂꯩꯖꯩ꯫ ꯁꯅꯥꯒꯤ ꯊꯝꯕꯥꯜ ꯃꯍꯥꯛꯅ ꯃꯥꯂꯪꯕꯅ ꯈꯖꯤꯛ ꯍꯨꯝꯂꯛꯄꯗ ꯅꯣꯝ ꯅꯣꯝ ꯇꯧꯗꯨꯅ ꯂꯩꯅ ꯖꯒꯣꯏ ꯁꯥꯖꯔꯤ꯫ ꯑꯁꯨꯝꯅ ꯖꯒꯣꯏ ꯁꯥꯕ ꯍꯧꯈ꯭ꯔꯕꯗ ꯃꯍꯥꯛꯀꯤ ꯄꯨꯟꯁꯤꯕꯨ ꯍꯦꯛꯇ ꯅꯤꯡꯁꯤꯡꯂꯛꯏ꯫ ꯑꯗꯨꯉꯩ ꯄꯥꯝꯃꯨꯕ ꯃꯍꯥꯛꯀꯤ ꯃꯃꯥꯡꯗ ꯂꯩꯅ ꯂꯩꯅ ꯖꯒꯣꯏ ꯁꯥꯈꯤꯕꯗꯣ, ꯃꯗꯨꯕꯨ ꯅꯤꯡꯁꯤꯡꯂꯨꯔꯒ ꯂꯩꯔꯥꯡ ꯃꯍꯥꯛꯇꯨ ꯍꯤꯛꯅ ꯍꯤꯛꯅ ꯑꯃꯨꯛ ꯀꯞꯊꯣꯔꯛꯏ꯫ ꯃꯍꯥꯛꯅ ꯀꯞꯄꯒꯤ ꯇꯦꯡꯊꯥꯈꯣꯜ ꯑꯗꯨ ꯃꯅꯥꯠ ꯃꯥꯟꯅꯕ ꯃꯐꯝ ꯑꯗꯨꯗ ꯍꯧꯕ ꯊꯝꯕꯥꯜꯁꯤꯡꯅ ꯇꯥꯔꯝꯃꯤ꯫ ꯑꯗꯨꯛꯀꯤ ꯃꯇꯤꯛ ꯃꯒꯨꯟ ꯂꯩꯕꯤ ꯂꯥꯏꯔꯦꯝꯕꯤ ꯃꯥꯅ ꯑꯍꯤꯡ ꯇꯥꯡꯂꯧ ꯑꯊꯦꯡꯕ ꯑꯁꯤꯗ ꯍꯤꯛꯅ ꯍꯤꯛꯅ ꯇꯦꯡꯊꯥꯕ ꯑꯗꯨꯕꯨ ꯇꯥꯔꯒ ꯍꯪꯂꯛꯏ, "ꯍꯣ ꯏꯇꯥ ꯊꯝꯕꯥꯜ, ꯀꯔꯤꯒꯤꯅꯣ ꯅꯍꯥꯛꯅ ꯑꯗꯨꯛ ꯊꯃꯣꯏ ꯁꯣꯛꯄ ꯃꯈꯩ ꯀꯞꯂꯤꯕꯗꯨꯕꯣ? ꯀꯔꯤ ꯄꯦꯟꯗꯕ ꯂꯩꯔꯕꯒꯦ?" "ꯏꯇꯥ ꯊꯝꯕꯥꯜ, ꯉꯁꯤ ꯀꯧꯕ ꯅꯣꯡ ꯑꯁꯤꯗ ꯅꯇꯥ ꯑꯩꯒꯤ ꯄꯨꯛꯅꯤꯡꯁꯦ ꯌꯥꯝꯅ ꯅꯨꯡꯁꯤꯔꯛꯑꯦ꯫ ꯍꯧꯈ꯭ꯔꯕ ꯄꯨꯟꯁꯤꯒꯤ ꯋꯥꯔꯤ ꯑꯗꯨꯕꯨ ꯅꯧꯍꯧꯅꯅ ꯅꯤꯡꯁꯤꯡꯂꯛꯑꯦ꯫ ꯃꯤꯠꯀꯤ ꯄꯤ ꯑꯁꯦ ꯈꯥꯝꯖꯤꯟꯕ ꯉꯝꯖꯗꯤꯌꯦ꯫" "ꯀꯔꯤ? ꯍꯧꯈ꯭ꯔꯕ ꯄꯨꯟꯁꯤꯒꯤ ꯋꯥꯔꯤ ꯍꯥꯏꯕ? ꯏꯇꯥ, ꯅꯪꯒꯤ ꯀꯔꯝꯕ ꯄꯨꯟꯁꯤꯒꯤ ꯋꯥꯔꯤꯅꯣ? ꯑꯩꯈꯣꯏꯗꯁꯨ ꯂꯤꯗꯨꯅ ꯈꯪꯍꯟꯕꯤꯌꯨ꯫" "ꯂꯤꯒꯅꯤ꯫ ꯑꯩꯒꯤ ꯄꯨꯟꯁꯤꯒꯤ ꯅꯤꯡꯉꯝꯈꯤꯗ꯭ꯔꯕ ꯋꯥꯔꯤꯗꯣ ꯏꯇꯥ ꯅꯈꯣꯏꯒꯤ ꯅꯐꯝꯗ ꯂꯤꯔꯒꯦ꯫ ꯅꯈꯣꯏꯒꯤ ꯅꯐꯝꯗ ꯂꯤꯔꯒ ꯑꯋꯥꯕꯁꯦ ꯈꯔꯇ ꯑꯣꯏꯔꯕꯁꯨ ꯀꯣꯛꯄ ꯉꯝꯕ꯭ꯔꯥ ꯌꯦꯡꯖꯔꯒꯦ꯫" ꯑꯁꯤ ꯍꯥꯏꯔꯒ ꯁꯅꯥꯒꯤ ꯊꯝꯕꯥꯜ ꯃꯍꯥꯛꯅ ꯃꯇꯧ ꯀꯔꯝꯅ ꯁꯅꯥꯒꯤ ꯊꯝꯕꯥꯜ ꯑꯣꯟꯈꯤꯕꯅꯣ ꯍꯥꯏꯕꯒꯤ ꯋꯥꯔꯤ ꯑꯗꯨꯕꯨ ꯂꯤꯕ ꯍꯧꯔꯛꯏ꯫ "ꯑꯩꯗꯤ ꯊꯝꯕꯥꯜ ꯅꯠꯇꯦ, ꯂꯥꯏꯔꯦꯝꯕꯤ ꯑꯃꯅ ꯑꯣꯟꯗꯨꯅ ꯍꯧꯗꯨꯅ ꯄꯥꯠ ꯑꯁꯤꯗ ꯂꯩꯈꯤꯕꯅꯤ꯫ ꯃꯁꯤꯒꯤ ꯋꯥꯔꯤꯅ ꯑꯩ ꯑꯁꯦ ꯄꯂꯦꯝ ꯄꯟꯊꯧ ꯑꯅꯤꯅ ꯅꯥꯏꯇꯣꯝ ꯏꯊꯟꯗ ꯄꯣꯛꯇꯨꯅ ꯌꯥꯝꯅ ꯂꯨꯅ ꯆꯥꯟꯅ ꯀꯦꯅ ꯃꯧꯅ ꯌꯣꯛꯄꯤꯔꯛꯈꯤꯗꯣ꯫ ꯃꯇꯝꯒꯤ ꯃꯇꯨꯡ ꯏꯟꯅ ꯂꯥꯏꯔꯦꯝꯕꯤ ꯑꯩꯁꯨ ꯂꯩꯁꯥ ꯁꯥꯔꯦꯞ ꯃꯄꯨꯡ ꯐꯥꯔꯛꯈꯤ꯫ ꯃꯇꯝꯁꯤꯗ ꯄꯂꯦꯝ ꯄꯟꯊꯧ ꯑꯅꯤꯅ ꯇꯥꯏꯕꯪꯒꯤ ꯌꯥꯏꯐꯅꯕ ꯀꯌꯥ ꯑꯃ ꯁꯤꯜꯂꯤꯉꯩꯗ, ꯅꯣꯡꯃ ꯅꯨꯃꯤꯠ ꯑꯃ ꯑꯩꯅ ꯃꯈꯣꯏ ꯀꯅꯥ ꯑꯃꯠꯇ ꯎꯗ꯭ꯔꯤꯉꯩꯗ ꯇꯥꯏꯕꯪꯄꯥꯜꯗ ꯂꯣꯟꯅ ꯀꯨꯝꯊꯈꯤꯗꯣ꯫ ꯃꯥꯂꯦꯝ ꯇꯥꯏꯕꯪꯄꯥꯜ ꯌꯧꯔꯕ ꯃꯇꯝꯗꯗꯤ ꯂꯥꯏꯔꯦꯝꯕꯤ ꯑꯩꯒꯤ ꯄꯨꯛꯅꯤꯡꯅ ꯌꯥꯝꯅ ꯈꯣꯏꯗꯥꯖꯕ ꯇꯝꯕ ꯄꯥꯈꯪ ꯑꯃꯕꯨ ꯊꯦꯡꯅꯈꯤꯗꯣ꯫ ꯃꯍꯥꯛꯄꯨ ꯑꯍꯥꯟꯕ ꯎꯔꯨꯕ ꯃꯤꯀꯨꯞ ꯑꯗꯨꯗꯒꯤ ꯑꯩꯒꯤ ꯊꯃꯣꯏ ꯑꯁꯤꯅ ꯁꯛꯈꯪꯗ꯭ꯔꯤꯕ ꯃꯉꯣꯟꯗ ꯄꯨꯡꯉꯥꯎ ꯉꯥꯎꯕ ꯍꯥꯏꯕꯗꯨ ꯑꯣꯏꯈꯤ꯫ ꯂꯥꯏꯔꯩꯄꯥꯛꯇ ꯄꯟꯊꯧ ꯄꯂꯦꯝ ꯑꯅꯤꯒꯤ ꯃꯅꯥꯛꯇ ꯍꯟꯒꯅꯤ ꯍꯥꯏꯕ ꯐꯥꯎꯕ ꯀꯥꯎꯊꯣꯛꯇꯨꯅ ꯄꯨꯛꯅꯤꯡꯅ ꯈꯣꯏꯗꯥꯖꯕ ꯃꯤꯁꯛ ꯑꯗꯨꯒꯤ ꯃꯅꯥꯛꯇꯗ ꯂꯩꯅꯅꯕ ꯍꯣꯠꯅꯈꯤꯗꯣ꯫ ꯂꯥꯏꯔꯦꯝꯕꯤ ꯑꯩꯅ ꯅꯨꯡꯁꯤ ꯂꯥꯡ ꯊꯥꯛꯇꯨꯅ ꯇꯝꯕ ꯄꯥꯈꯪ ꯑꯗꯨꯕꯨ ꯐꯥꯔꯝꯃꯤ꯫ ꯃꯍꯥꯛꯀ ꯆꯦꯠꯅ ꯅꯨꯡꯁꯤꯅꯔꯝꯃꯤ꯫ ꯑꯩ ꯑꯁꯦ ꯇꯥꯏꯕꯪ ꯃꯤꯑꯣꯏꯕ ꯑꯃꯅꯤ ꯍꯥꯏꯅ ꯐꯥꯎꯕ ꯈꯟꯖꯔꯨꯏ꯫ ꯃꯇꯝ ꯑꯁꯤꯗ ꯑꯩꯕꯨ ꯄꯣꯛꯄ ꯄꯂꯦꯝ ꯄꯟꯊꯧꯅ ꯃꯆꯥ ꯑꯩꯅ ꯇꯥꯏꯕꯪꯄꯥꯜꯗ ꯇꯧꯔꯤꯕꯁꯤꯡ ꯑꯁꯤꯕꯨ ꯂꯥꯏꯔꯩꯄꯥꯛꯇꯒꯤ ꯎꯔꯝꯃꯤ꯫ ꯏꯁꯥꯕꯤ ꯏꯕꯨꯡꯉꯣ ꯂꯥꯏꯅꯤꯡꯊꯧ, ꯅꯃꯣꯝ ꯆꯅꯨ ꯍꯦꯟꯕꯤꯅ ꯇꯥꯏꯕꯪꯂꯛꯇ ꯀꯨꯝꯗꯨꯅ ꯇꯧꯔꯤꯕ ꯃꯑꯣꯡ ꯃꯇꯧ ꯑꯁꯤꯕꯨ ꯀꯔꯤꯅꯣ? ꯏꯆꯥ ꯅꯥꯏꯇꯣꯝ ꯄꯣꯛꯄꯤꯅꯤ꯫ ꯏꯆꯥ ꯏꯊꯟꯗꯅꯤ ꯍꯥꯏꯗꯨꯅ ꯂꯨꯅ ꯆꯥꯟꯅ ꯇꯧꯗꯨꯅ ꯊꯝꯂꯨꯕꯒꯤ ꯃꯍꯩꯔꯥ ꯑꯁꯤꯕꯨ? ꯀꯔꯝꯕ ꯃꯇꯝꯗ, ꯀꯔꯝꯕ ꯄꯨꯡꯐꯝꯗ ꯂꯥꯏꯔꯩꯄꯥꯛ ꯂꯝꯗꯝ ꯑꯁꯤꯗꯒꯤ ꯂꯤꯊꯈꯤꯗꯨꯅ ꯇꯥꯏꯕꯪꯂꯛ ꯑꯁꯤꯗ ꯀꯨꯝꯈꯤꯕꯅꯣ? ꯋꯥꯐꯝ ꯑꯁꯦ ꯌꯥꯝꯅ ꯂꯨꯔꯦ꯫ ꯂꯥꯏꯔꯩꯄꯥꯛꯀꯤ ꯂꯩꯌꯥꯝꯁꯤꯡ ꯑꯃꯠꯇꯅ ꯈꯪꯉꯛꯇ꯭ꯔꯤꯉꯩꯗ ꯑꯩꯈꯣꯏ ꯑꯅꯤꯅ ꯇꯥꯏꯕꯪꯄꯥꯜꯗ ꯀꯨꯝꯗꯨꯅ ꯏꯆꯥꯕꯨ ꯊꯦꯝꯅꯧꯗꯨꯅ ꯋꯥꯐꯝ ꯑꯁꯤꯗ ꯄꯨꯔꯛꯅꯕ ꯍꯣꯠꯅꯁꯤ꯫ ꯅꯠꯇ꯭ꯔꯕꯗꯤ ꯂꯥꯏꯌꯥꯝ ꯃꯃꯥꯡꯗ ꯏꯀꯥꯏꯕ ꯅꯪꯂꯒꯅꯤ꯫ ꯐꯔꯦ, ꯑꯗꯨꯗꯤ ꯏꯁꯥꯅ ꯍꯧꯖꯤꯛꯃꯛ ꯇꯥꯏꯕꯪꯂꯛꯇ ꯀꯨꯝꯗꯨꯅ ꯅꯃꯣꯝ ꯆꯅꯨ ꯍꯦꯟꯕꯤꯕꯨ ꯂꯧꯔꯨꯔꯁꯤ꯫ ꯑꯁꯤ ꯍꯥꯏꯗꯨꯅ ꯂꯥꯏꯅꯤꯡꯊꯧ ꯂꯥꯏꯔꯦꯝꯕꯤ ꯑꯅꯤꯗꯨ ꯇꯥꯏꯕꯪꯂꯛꯇ ꯀꯨꯝꯂꯛꯂꯦ꯫ ꯁꯣꯝꯗꯅ ꯆꯅꯨ ꯍꯦꯟꯕꯤꯗꯨ ꯅꯨꯡꯁꯤ ꯋꯥꯈꯜꯗ ꯉꯥꯎꯗꯨꯅ ꯑꯍꯤꯡꯒꯤ ꯃꯦꯡꯂꯕ ꯊꯥꯖ ꯃꯥꯕꯨ ꯌꯦꯡꯗꯨꯅ ꯄꯥꯠ ꯃꯄꯥꯜ ꯑꯗꯨꯗ ꯐꯝꯗꯨꯅ ꯂꯩꯔꯤ꯫ ꯃꯇꯝꯁꯤꯗ ꯃꯍꯥꯛꯀꯤ ꯑꯄꯣꯛꯄ ꯄꯂꯦꯝ ꯄꯟꯊꯧꯅ ꯃꯥꯒꯤ ꯃꯤꯠꯃꯥꯡꯗ ꯂꯦꯞꯇꯨꯅ ꯂꯩꯔꯝꯕ ꯑꯗꯨꯕꯨ ꯎꯔꯦ꯫ ꯆꯅꯨ ꯍꯦꯟꯕꯤꯅ ꯃꯈꯣꯏ ꯑꯅꯤꯕꯨ ꯌꯦꯡꯗꯨꯅ ꯍꯥꯏꯔꯛꯏ, "ꯅꯈꯣꯏ ꯃꯐꯝ ꯑꯁꯤꯗ ꯀꯩꯗꯧꯕ ꯂꯥꯛꯄꯅꯣ? ꯆꯠꯄꯤꯈ꯭ꯔꯣ ꯑꯩꯒꯤ ꯅꯥꯛꯇꯒꯤ꯫" ꯂꯥꯏꯔꯦꯝꯕꯤ ꯃꯃꯥ ꯃꯥꯅ ꯈꯨꯝꯂꯛꯏ, "ꯏꯃꯥꯒꯤ ꯏꯕꯦꯝꯃ, ꯆꯅꯨ ꯍꯦꯟꯕꯤ, ꯅꯪꯅ ꯇꯧꯔꯤꯕ ꯃꯇꯧ ꯑꯁꯤꯕꯨ ꯀꯔꯤꯅꯣ? ꯀꯔꯤꯒꯤ ꯇꯥꯏꯕꯪꯂꯛꯇ ꯀꯨꯝꯗꯨꯅ ꯂꯩꯕꯅꯣ? ꯅꯪ ꯑꯁꯦ ꯂꯥꯏꯔꯦꯝꯕꯤꯅꯤ ꯍꯥꯏꯕ ꯀꯥꯎꯔꯕ꯭ꯔꯥ? ꯂꯥꯛꯑꯣ ꯆꯠꯁꯤ, ꯂꯥꯏꯔꯝꯂꯦꯟꯗ ꯍꯜꯂꯁꯤ꯫" "ꯑꯩ ꯀꯩꯝꯇ ꯈꯪꯗꯦ꯫ ꯄꯂꯦꯝ, ꯄꯟꯊꯧ, ꯅꯆꯥ ꯑꯩ ꯃꯐꯝ ꯑꯁꯤꯗ ꯑꯗꯨꯃꯛ ꯂꯩꯖꯍꯧꯒꯦ꯫" "ꯃꯗꯨ ꯌꯥꯔꯣꯏꯅꯦꯍꯦ ꯏꯃꯣꯝ, ꯅꯪꯁꯦ ꯂꯥꯏꯔꯦꯝꯕꯤꯅꯤ꯫ ꯂꯥꯏꯔꯦꯝꯕꯤ ꯑꯃꯅ ꯇꯥꯏꯕꯪꯂꯛꯇ ꯇꯤꯟꯗꯨꯅ ꯂꯩꯕ ꯌꯥꯗꯦ꯫ ꯅꯆꯥ ꯑꯣꯏꯕꯤ ꯑꯩꯅ ꯇꯥꯏꯕꯪ ꯃꯤ ꯑꯃꯕꯨ ꯊꯃꯣꯏ ꯁꯦꯡꯅ ꯅꯨꯡꯁꯤꯖꯔꯨꯔꯦ꯫ ꯑꯩꯒꯤ ꯄꯨꯟꯁꯤ ꯑꯁꯦ ꯃꯍꯥꯛꯀꯤ ꯅꯥꯛꯇ ꯂꯦꯡꯗꯅ ꯑꯗꯨꯃꯛ ꯂꯩꯖꯈ꯭ꯔꯒꯦ꯫ ꯋꯥꯐꯝ ꯑꯁꯦ ꯄꯂꯦꯝ ꯄꯟꯊꯧ ꯑꯅꯤꯅꯁꯨ ꯌꯥꯕꯤꯌꯨ꯫" ꯃꯆꯥꯒꯤ ꯋꯥꯐꯝ ꯑꯁꯤ ꯇꯥꯕꯗ ꯂꯥꯏꯅꯤꯡꯊꯧ ꯃꯍꯥꯛꯇꯤ ꯁꯥꯎꯅꯤꯡꯕꯅ ꯂꯣꯏꯈ꯭ꯔꯦ꯫ ꯑꯗꯨꯒ ꯍꯥꯏꯔꯛꯏ, "ꯀꯔꯤ? ꯂꯝꯀꯦꯠꯄꯤ! ꯅꯪꯅ ꯇꯧꯔꯤꯕ ꯑꯁꯤ ꯅꯃꯥ ꯅꯄꯥ ꯑꯩꯈꯣꯏ ꯑꯅꯤꯕꯨ ꯂꯥꯏꯔꯩꯄꯥꯛꯀꯤ ꯂꯩꯌꯥꯝ ꯃꯃꯥꯡꯗ ꯌꯣꯜꯂꯤꯕ꯭ꯔꯥ? ꯑꯗꯨꯛ ꯁꯥꯖꯠ ꯂꯨꯗꯕ ꯅꯪꯕꯨ ꯑꯩꯒꯤ ꯏꯆꯥꯅꯤ ꯍꯥꯏꯕꯗ ꯇꯨꯀꯠꯆꯩ꯫" "ꯅꯃꯣꯝꯕꯨ ꯋꯥꯔꯧꯕꯤꯒꯅꯨ ꯄꯟꯊꯧ꯫ ꯆꯤꯡꯉꯨ ꯅꯣꯡꯗꯝꯅ ꯀꯟꯈꯤꯕꯅ ꯅꯆꯥ ꯑꯣꯏꯕꯤ ꯑꯩꯅ ꯇꯝꯕ ꯃꯍꯥꯛꯄꯨ ꯊꯃꯣꯏ ꯁꯦꯡꯅ ꯅꯨꯡꯁꯤꯖꯔꯨꯔꯦ꯫ ꯃꯍꯥꯛꯄꯨ ꯊꯥꯗꯣꯛꯇꯨꯅ ꯃꯐꯝ ꯀꯩꯗꯁꯨ ꯆꯠꯄ ꯉꯝꯂꯔꯣꯏ꯫ ꯂꯥꯏꯅꯤꯡꯊꯧ ꯃꯥꯅ ꯃꯁꯥꯅꯧ ꯏꯕꯦꯝꯃꯗ ꯌꯦꯡꯗꯨꯅ ꯍꯥꯏꯔꯛꯏ, "ꯏꯁꯥꯅꯧ, ꯅꯆꯥꯅꯨꯄꯤ ꯂꯝꯀꯦꯠꯄꯤ ꯑꯁꯦ ꯈꯨꯗꯥꯡ ꯑꯁꯦ ꯄꯥꯏꯗꯨꯅ ꯁꯣꯔꯣ ꯁꯣꯔꯣ ꯆꯤꯡꯗꯨꯅ ꯄꯨꯔꯛꯎ꯫ ꯃꯄꯥ ꯅꯤꯡꯊꯧ ꯑꯩꯒꯤ ꯇꯥꯡꯖ ꯃꯥꯏꯁꯨ ꯌꯦꯡꯗꯕ ꯃꯇꯤꯛ ꯊꯣꯛꯄ ꯂꯥꯛꯅꯒꯦ ꯈꯪꯒꯅꯤ꯫" ꯃꯁꯥꯕꯤꯒꯤ ꯋꯥꯐꯝ ꯃꯇꯨꯡ ꯏꯟꯅ ꯃꯃꯥ ꯂꯥꯏꯔꯦꯝꯕꯤꯅ ꯃꯍꯥꯛꯀꯤ ꯃꯅꯥꯛ ꯇꯝꯅ ꯆꯪꯁꯤꯜꯂꯛꯂꯝꯃꯤ꯫ ꯃꯇꯝ ꯑꯁꯤꯗ ꯃꯌꯥꯏ ꯂꯩꯔꯕꯤ ꯆꯅꯨ ꯍꯦꯟꯕꯤꯅ ꯃꯍꯥꯛꯅ ꯂꯩꯔꯤꯕ ꯃꯐꯝ ꯑꯗꯨꯒꯤ ꯑꯀꯣꯏꯕꯗꯨꯗ ꯂꯩꯏ ꯑꯃ ꯀꯣꯏꯅ ꯆꯤꯡꯂꯝꯃꯤ꯫ ꯃꯍꯥꯛꯅ ꯑꯁꯨꯝꯅ ꯆꯤꯡꯕ ꯑꯁꯤꯅ ꯃꯔꯝ ꯑꯣꯏꯔꯒ ꯃꯍꯥꯛꯀꯤ ꯃꯃꯥꯅ ꯂꯩꯏ ꯑꯁꯤꯒꯤ ꯃꯅꯨꯡꯗ ꯃꯈꯣꯡ ꯊꯥꯡꯖꯤꯟꯗꯨꯅ ꯆꯪꯕ ꯉꯝꯗ꯭ꯔꯦ꯫ ꯃꯇꯝ ꯑꯁꯤꯗ ꯃꯄꯥ ꯂꯥꯏꯅꯤꯡꯊꯧ ꯃꯥꯗꯤ ꯊꯣꯏꯅ ꯍꯦꯟꯅ ꯁꯥꯎꯈ꯭ꯔꯦ꯫ ꯃꯆꯥꯅꯨꯄꯤꯕꯨ ꯌꯦꯡꯗꯨꯅ ꯑꯁꯥꯎꯕꯒꯤ ꯃꯌꯥꯏꯅ ꯁꯥꯞ ꯇꯧꯔꯛꯏ, "ꯍꯩ, ꯂꯝꯀꯦꯠꯄꯤ, ꯅꯪ ꯉꯁꯤꯗꯒꯤꯗꯤ ꯑꯩꯒꯤ ꯏꯆꯥ ꯂꯥꯡꯂꯦꯟ ꯑꯣꯏꯗ꯭ꯔꯕꯅꯤ꯫ ꯅꯪꯒꯨꯝꯕꯤ ꯏꯆꯥ ꯑꯃ ꯄꯣꯛꯂꯨꯕꯅ ꯉꯁꯤꯗꯤ ꯂꯥꯌꯥꯝꯁꯤꯡꯒꯤ ꯃꯃꯥꯡꯗ ꯆꯣꯞꯄ ꯏꯀꯥꯏꯕ ꯅꯪꯒꯗꯧꯔꯦ꯫ ꯅꯪꯕꯨ ꯏꯆꯥ ꯑꯣꯏꯅ ꯄꯣꯛꯂꯝꯒꯗꯕꯒꯤ ꯁꯔꯨꯛ ꯄꯣꯛꯂꯝꯗꯕꯅ ꯍꯦꯟꯅ ꯐꯩ꯫ ꯉꯁꯤ ꯅꯄꯥ ꯂꯥꯏꯅꯤꯡꯊꯧ ꯑꯩꯅ ꯏꯀꯥꯏ ꯅꯨꯡꯁꯤ ꯌꯥꯅꯅ ꯊꯃꯣꯏ ꯁꯣꯛꯅ ꯅꯪꯒꯤ ꯅꯊꯛꯇ ꯇꯧꯔꯝꯕ ꯁꯥꯞ ꯑꯁꯦ ꯂꯦꯝꯅꯃꯛ ꯊꯨꯡꯕ ꯑꯣꯏꯌꯨ꯫ ꯄꯂꯦꯝ ꯄꯟꯊꯧꯅ ꯅꯥꯎꯀꯣꯟꯗꯕꯤꯒꯤ ꯁꯥꯖꯠ ꯆꯠꯄꯤ ꯅꯪꯗꯤ ꯄꯥꯠ ꯑꯁꯤꯗ ꯊꯝꯕꯥꯜ ꯑꯣꯟꯗꯨꯅ ꯂꯦꯡꯕ ꯉꯝꯗꯅ ꯍꯧꯗꯨꯅ ꯂꯩꯕ ꯑꯣꯏꯌꯨ꯫" ꯑꯁꯨꯝꯅ ꯁꯥꯞ ꯇꯧꯔꯝꯂꯒ ꯂꯥꯏꯅꯤꯡꯊꯧ ꯑꯗꯨ ꯊꯨꯅ ꯌꯥꯡꯅ ꯂꯥꯏꯔꯩꯄꯥꯛꯇ ꯀꯥꯈꯠꯈꯤꯔꯝꯃꯤ꯫ ꯂꯥꯏꯔꯦꯝꯕꯤ ꯃꯃꯥ ꯃꯍꯥꯛꯅ ꯃꯆꯥꯅꯨꯄꯤꯕꯨ ꯌꯦꯡꯗꯨꯅ ꯑꯃꯨꯛ ꯍꯥꯏꯔꯛꯏ, "ꯏꯃꯥꯒꯤ ꯏꯕꯦꯝꯃ, ꯅꯪꯁꯦ ꯑꯣꯟꯊꯣꯛꯅ ꯋꯥꯈꯜ ꯊꯦꯜꯂꯤꯗꯀꯣ꯫ ꯅꯪꯅ ꯂꯦꯞꯂꯤꯕ ꯈꯣꯡꯐꯝ ꯑꯗꯣ ꯑꯃꯨꯛꯇ ꯍꯟꯗꯣꯛ꯫" "ꯏꯃꯥ, ꯅꯆꯥ ꯑꯩꯒꯤ ꯃꯄꯣꯛꯇ ꯑꯁꯨꯝꯅ ꯊꯣꯛꯂꯣ ꯍꯥꯏꯗꯨꯅ ꯇꯝꯂꯝꯂꯕꯅꯤ꯫ ꯅꯆꯥ ꯑꯩꯕꯨ ꯋꯥꯔꯧꯕꯤꯒꯅꯨ꯫" "ꯂꯥꯏꯔꯦꯝꯕꯤ, ꯅꯪꯅ ꯇꯥꯏꯕꯪꯂꯛꯇ ꯇꯤꯟꯕ ꯑꯁꯤꯕꯨ ꯂꯥꯏꯔꯩꯄꯥꯛꯇ ꯂꯩꯕ ꯂꯥꯌꯥꯝꯁꯤꯡꯅ ꯎꯔꯒ ꯁꯣꯏꯗꯅ ꯉꯥꯡꯅꯔꯛꯀꯅꯤ꯫ ꯃꯈꯣꯏꯒꯤ ꯃꯃꯥꯡꯗ ꯃꯃꯥ ꯃꯄꯥꯅ ꯋꯥꯔꯛꯇꯕ ꯇꯥꯔꯅꯤ꯫ ꯑꯁꯤꯗꯁꯨ ꯅꯠꯇꯅ ꯏꯀꯥꯏꯕ ꯀꯌꯥꯁꯨ ꯅꯪꯂꯅꯤ꯫" ꯃꯆꯥꯅꯨꯄꯤꯒꯤ ꯊꯃꯣꯏꯕꯨ ꯊꯦꯝꯖꯤꯟꯕ ꯌꯥꯕ ꯊꯦꯝꯖꯤꯟꯖꯔꯝꯃꯤ, ꯑꯗꯨꯕꯨ ꯃꯍꯥꯛꯀꯤ ꯂꯦꯞꯈ꯭ꯔꯕ ꯈꯣꯡꯐꯝ ꯑꯗꯨꯗꯒꯤ ꯍꯣꯡꯉꯨ ꯍꯥꯏꯕꯗꯤ ꯈꯛ ꯌꯥꯈꯤꯗ꯭ꯔꯦ꯫ ꯃꯆꯥꯅ ꯁꯤꯈꯥꯡ ꯈꯥꯡꯗꯨꯅ ꯂꯦꯞꯇꯨꯅ ꯂꯩꯈ꯭ꯔꯕ ꯑꯗꯨꯗ ꯂꯥꯏꯔꯦꯝꯕꯤ ꯃꯃꯥ ꯃꯍꯥꯛꯁꯨ ꯎꯄꯥꯏ ꯂꯩꯇ꯭ꯔꯦ꯫ ꯑꯔꯣꯏꯕ ꯋꯥꯍꯩ ꯑꯣꯏꯅ ꯍꯥꯏꯔꯛꯏ, "ꯍꯧꯖꯤꯛꯇꯤ ꯅꯪꯅ ꯇꯧꯖꯔꯨꯕ ꯑꯁꯤꯅ ꯃꯔꯝ ꯑꯣꯏꯔꯒ ꯅꯄꯥ ꯅꯤꯡꯊꯧꯒꯤ ꯑꯌꯥꯛꯄ ꯃꯤꯆꯩꯁꯨ ꯑꯗꯨꯒ ꯁꯥꯞꯁꯨ ꯐꯪꯂꯕꯅꯤꯗꯣ꯫ ꯁꯥꯞ ꯑꯗꯣ ꯍꯟꯗꯣꯛꯄꯤꯔꯝꯃꯨ꯫ ꯅꯆꯥ ꯊꯝꯕꯥꯜ ꯑꯣꯟꯗꯨꯅ ꯍꯧꯗꯨꯅ ꯂꯩꯕ ꯉꯝꯖꯔꯣꯏ꯫ ꯄꯥꯝꯃꯨꯕ ꯃꯍꯥꯛꯀꯤ ꯃꯅꯥꯛꯇ ꯄꯨꯟꯁꯤ ꯆꯨꯞꯄ ꯑꯣꯏꯅ ꯂꯩꯖꯒꯦ꯫" ꯅꯄꯥ ꯂꯥꯏꯅꯤꯡꯊꯧꯒꯤ ꯁꯥꯞꯅꯤ꯫ ꯃꯁꯤꯗ ꯑꯩꯅ ꯀꯔꯤꯁꯨ ꯇꯧꯕ ꯉꯝꯗꯦ꯫ ꯑꯗꯨꯕꯨ ꯅꯃꯥ ꯑꯩꯅ ꯏꯆꯥꯕꯨ ꯅꯨꯡꯁꯤꯕꯒꯤ ꯃꯌꯥꯏ ꯑꯁꯤꯅ ꯈꯣꯡꯐꯝ ꯈꯔꯗꯤ ꯍꯟꯗꯣꯛꯄꯤꯔꯝꯒꯦ꯫ ꯅꯄꯥꯒꯤ ꯆꯩꯕꯤ ꯆꯩꯊꯦꯡꯅ ꯊꯝꯕꯥꯜ ꯑꯣꯟꯕ ꯇꯥꯔꯒꯁꯨ ꯂꯥꯏꯔꯦꯝꯕꯤ ꯑꯃꯅ ꯑꯣꯟꯈꯤꯕꯅꯤ ꯍꯥꯏꯕ ꯈꯪꯅꯅꯕ ꯃꯁꯦꯛ ꯃꯉꯥꯜ ꯅꯥꯏꯅ ꯁꯅꯥꯒꯤ ꯊꯝꯕꯥꯜ ꯑꯣꯏꯅ ꯍꯧꯕ ꯑꯣꯏꯌꯨ꯫ ꯍꯧꯖꯤꯛ ꯍꯧꯖꯤꯛ ꯅꯪꯅ ꯅꯨꯡꯁꯤꯖꯔꯤꯕ ꯇꯥꯏꯕꯪ ꯃꯤꯑꯣꯏꯕ ꯑꯗꯨꯒꯤ ꯄꯨꯟꯁꯤ ꯆꯦꯡꯖꯦꯜꯗꯤ ꯅꯃꯥ ꯑꯩꯅ ꯀꯛꯂꯕꯅꯤ꯫ ꯃꯁꯤꯅ ꯅꯃꯥ ꯑꯩꯒꯤ ꯆꯩꯔꯥꯛꯅꯤ꯫ ꯑꯩꯅ ꯂꯥꯏꯔꯩꯄꯥꯛꯇ ꯀꯥꯈꯤꯕ ꯃꯇꯝꯗ ꯃꯍꯥꯛꯀꯤ ꯊꯋꯥꯏꯕꯨꯁꯨ ꯄꯨꯗꯨꯅ ꯆꯠꯈ꯭ꯔꯒꯅꯤ꯫ ꯃꯍꯥꯛꯀꯤ ꯊꯋꯥꯏꯅ ꯃꯄꯣꯛ ꯑꯃ ꯑꯃꯨꯛ ꯄꯣꯛꯇꯨꯅ ꯅꯪꯒꯤ ꯊꯝꯕꯥꯜ ꯂꯩꯅꯥꯗ ꯊꯦꯡꯂꯛꯇ꯭ꯔꯤꯕ ꯃꯇꯝ ꯑꯗꯨ ꯐꯥꯎꯕꯗꯤ ꯊꯝꯕꯥꯜ ꯈꯛꯇ ꯑꯣꯟꯗꯨꯅ ꯂꯩꯌꯨꯀꯣ꯫ ꯃꯍꯥꯛꯀꯤ ꯈꯨꯠꯁꯥꯅ ꯅꯪꯒꯤ ꯊꯝꯕꯥꯜ ꯂꯩꯀꯥꯗ ꯊꯦꯡꯂꯛꯄ ꯃꯇꯝ ꯑꯗꯨꯇꯗ ꯇꯥꯏꯕꯪ ꯃꯤ ꯑꯣꯟꯕ ꯉꯝꯖꯧ꯫ ꯄꯥꯠ ꯑꯁꯤꯗ ꯅꯪꯕꯨ ꯉꯥꯛꯄꯤ ꯁꯦꯟꯕꯤꯅꯕ ꯂꯥꯏꯔꯦꯟ ꯑꯃꯗꯤ ꯅꯃꯥ ꯑꯩꯅ ꯊꯝꯕꯤꯔꯝꯂꯒꯦ꯫ ꯃꯁꯤꯅ ꯅꯪꯒꯤ ꯑꯋꯣꯡ ꯑꯋꯨꯟꯅꯤ ꯍꯥꯏꯅ ꯈꯜꯂꯨ꯫" ꯑꯁꯨꯝꯅ ꯑꯔꯣꯏꯕ ꯋꯥꯐꯝ ꯍꯥꯏꯔꯝꯂꯒ ꯂꯥꯏꯔꯦꯝꯕꯤ ꯃꯃꯥ ꯑꯗꯨ ꯂꯥꯏꯔꯩꯄꯥꯛꯇ ꯍꯟꯈ꯭ꯔꯦ꯫ ꯃꯍꯥꯛꯅ ꯆꯠꯈꯤꯕ ꯑꯁꯤꯗ ꯃꯆꯥꯅꯨꯄꯤꯅ ꯅꯨꯡꯁꯤꯖꯔꯤꯕ ꯃꯤꯁꯛ ꯑꯗꯨꯒꯤ ꯊꯋꯥꯏꯁꯨ ꯂꯧꯗꯨꯅ ꯄꯨꯗꯨꯅ ꯆꯠꯈ꯭ꯔꯦ꯫ ꯃꯤꯀꯨꯞ ꯈꯔꯒꯤ ꯃꯇꯨꯡꯗ ꯃꯄꯥ ꯂꯥꯏꯅꯤꯡꯊꯧꯒꯤ ꯀꯜꯂꯕ ꯁꯥꯞ ꯑꯗꯨꯅ ꯃꯔꯝ ꯑꯣꯏꯔꯒ ꯆꯅꯨ ꯍꯦꯟꯕꯤꯗꯨ ꯄꯥꯠ ꯑꯗꯨꯃꯛꯇꯗ ꯁꯅꯥꯒꯤ ꯊꯝꯕꯥꯜ ꯑꯣꯟꯗꯨꯅ ꯁꯥꯠꯈꯤ꯫ ꯑꯗꯨꯒ ꯄꯥꯠ ꯑꯁꯤꯒꯤ ꯏꯔꯣꯜꯅꯨꯡꯗꯅ ꯃꯃꯥꯅ ꯎꯟꯕꯤꯔꯝꯕ ꯂꯥꯏꯔꯦꯟ ꯑꯗꯨꯅ ꯂꯩꯔꯤ꯫ ꯂꯥꯏꯔꯦꯟ ꯑꯁꯤꯅ ꯊꯥꯕꯨꯝ ꯑꯅꯤ ꯑꯅꯤ ꯂꯩꯔꯒ ꯃꯊꯤ ꯐꯣꯡꯏ꯫ ꯑꯁꯨꯝꯅ ꯍꯧꯈ꯭ꯔꯕ ꯄꯨꯟꯁꯤꯒꯤ ꯋꯥꯔꯤ ꯑꯗꯨꯕꯨ ꯀꯞ ꯀꯞꯇꯨꯅ ꯂꯤꯔꯤ꯫ ꯋꯥꯔꯤ ꯑꯗꯨꯕꯨ ꯇꯥꯔꯤꯕ ꯊꯝꯕꯥꯜ ꯑꯗꯨꯅ ꯍꯥꯏꯔꯛꯏ, "ꯅꯨꯡꯁꯤꯕꯒꯤ ꯃꯌꯥꯏꯅ ꯍꯦꯟꯈꯤꯕꯅ ꯄꯂꯦꯝ ꯄꯟꯊꯧꯒꯤ ꯃꯤꯆꯩ ꯐꯪꯗꯨꯅ ꯄꯥꯠ ꯑꯁꯤꯗ ꯂꯥꯏꯔꯦꯝꯕꯤ ꯅꯪꯅ ꯁꯅꯥꯒꯤ ꯊꯝꯕꯥꯜ ꯑꯣꯟꯗꯨꯅ ꯍꯧꯈꯤꯕ ꯑꯣꯏꯔꯦꯀꯣ꯫ ꯏꯇꯥ, ꯁꯦ, ꯊꯣꯏꯅ ꯍꯦꯟꯅ ꯈꯟꯖꯤꯟꯕꯤꯔꯨꯔꯅꯨ꯫ ꯑꯗꯣ ꯍꯧꯖꯤꯛꯄꯨ ꯀꯩꯗꯧꯕ ꯇꯥꯕꯤꯔꯒꯦ? ꯑꯗꯨꯃꯛ ꯁꯥꯠꯇꯨꯅ ꯂꯩꯈꯤꯒꯗ꯭ꯔꯥ?" "ꯑꯩ ꯃꯍꯥꯛꯄꯨ ꯉꯥꯏꯔꯤꯕꯅꯤ꯫ ꯃꯍꯥꯛꯄꯨ ꯂꯥꯛꯄ ꯈꯧꯔꯥꯡꯅ ꯉꯥꯏꯗꯨꯅ ꯂꯩꯔꯤꯕꯅꯤ꯫ ꯃꯍꯥꯛꯄꯨ ꯂꯥꯛꯄ ꯉꯥꯏꯕꯗ ꯑꯋꯥꯕ ꯀꯌꯥ ꯅꯪꯂꯕꯤꯅꯤ꯫ ꯇꯥꯏꯕꯪꯁꯤꯡꯅ ꯑꯩꯒꯤ ꯋꯥꯔꯤ ꯇꯥꯗꯨꯅ ꯑꯩꯕꯨ ꯍꯦꯛꯅꯅꯕ ꯇꯣꯏꯅ ꯍꯣꯠꯅꯔꯛꯂꯤ꯫ ꯑꯍꯤꯡꯒꯤ ꯑꯊꯦꯡꯕ ꯃꯇꯝꯗ ꯑꯩꯒꯤ ꯁꯛꯇꯝꯕꯨ ꯎꯅꯅꯕ ꯇꯣꯏꯅ ꯊꯧꯔꯥꯡꯂꯛꯂꯤ꯫" "ꯃꯗꯨ ꯄꯨꯝꯕ ꯑꯩꯈꯣꯏꯁꯨ ꯂꯣꯏꯅ ꯈꯪꯏ꯫ ꯑꯗꯨꯒ ꯏꯇꯥ, ꯄꯥꯠ ꯑꯁꯤꯗ ꯄꯂꯦꯝꯅ ꯃꯥꯅ ꯊꯝꯕꯤꯔꯝꯕ ꯑꯋꯣꯡ ꯑꯋꯨꯟ ꯂꯥꯏꯔꯦꯟ ꯑꯗꯨꯕꯨ ꯃꯊꯤ ꯐꯣꯡꯕ ꯎꯗꯦ꯫ ꯀꯗꯥꯏꯗꯕꯨ ꯂꯣꯠꯈ꯭ꯔꯕꯒꯦ ꯃꯍꯥꯛꯄꯣ?" "ꯏꯔꯣꯜꯅꯨꯡꯗ ꯁꯥꯊꯨꯞꯂꯤ꯫ ꯊꯥꯕꯨꯝ ꯑꯅꯤ ꯆꯨꯞꯅ ꯁꯥꯊꯨꯞꯂꯒ ꯊꯥꯕꯨꯝ ꯑꯅꯤ ꯆꯨꯞꯅ ꯁꯥꯐꯣꯡꯒꯅꯤ꯫ ꯍꯧꯖꯤꯛ ꯑꯁꯦ ꯃꯍꯥꯛ ꯁꯥꯊꯨꯞꯂꯤ꯫ ꯀꯨꯏꯔꯔꯣꯏ, ꯊꯥꯕꯨꯝ ꯃꯁꯤꯡ ꯁꯨꯒꯗꯕ꯫ ꯊꯥꯕꯨꯝ ꯃꯁꯤꯡ ꯍꯦꯛ ꯁꯨꯕ ꯅꯨꯃꯤꯠ ꯑꯗꯨꯗꯒꯤꯗꯤ ꯃꯍꯥꯛ ꯑꯃꯨꯛ ꯁꯥꯐꯣꯡꯂꯛꯂꯒꯅꯤ꯫ ꯃꯇꯝ ꯑꯗꯨꯗ ꯃꯐꯝ ꯑꯁꯤꯗ ꯆꯥꯛꯇꯥꯕ ꯂꯥꯛꯄ ꯇꯥꯏꯕꯪ ꯃꯤꯑꯣꯏꯕ ꯈꯨꯗꯤꯡꯃꯛ ꯂꯣꯏꯅ ꯍꯥꯠꯂꯒꯅꯤ꯫ ꯃꯍꯥꯛꯅ ꯁꯥꯊꯨꯞꯄ ꯊꯥꯕꯨꯝ ꯑꯅꯤ ꯑꯁꯤꯃꯗꯤ ꯂꯥꯏꯔꯦꯝꯕꯤ ꯊꯝꯕꯥꯜ ꯑꯩꯍꯥꯛꯁꯨ ꯄꯥꯏꯃ ꯄꯨꯛꯅꯤꯡ ꯄꯥꯈꯠꯅ ꯄꯥꯠ ꯑꯁꯤꯗ ꯍꯧꯔꯤꯕꯅꯤ꯫" "ꯑꯗꯨꯗꯤ ꯏꯇꯥ, ꯄꯂꯦꯝ ꯅꯃꯥꯅ ꯂꯧꯗꯨꯅ ꯄꯨꯕꯤꯈꯤꯕ ꯄꯥꯝꯃꯨꯕ ꯃꯍꯥꯛꯀꯤ ꯊꯋꯥꯏ ꯂꯥꯡꯑꯣꯟ ꯃꯄꯣꯛ ꯑꯃ ꯍꯥꯏꯕꯗꯨꯗꯤ ꯀꯔꯝꯕ ꯃꯄꯣꯛꯇ ꯑꯣꯏꯒꯅꯤ?" "ꯃꯗꯨꯃꯗꯤ ꯑꯩ ꯈꯪꯗꯦ꯫ ꯑꯩꯅ ꯃꯐꯝ ꯑꯁꯤꯗ ꯍꯧꯗꯨꯅ ꯂꯩꯔꯛꯂꯤꯕ ꯑꯁꯤꯗꯤ ꯇꯥꯏꯕꯪ ꯃꯤꯔꯣꯜ ꯃꯔꯤꯃꯨꯛꯇꯤ ꯁꯨꯔꯦ꯫ ꯑꯗꯨꯕꯨ ꯅꯣꯡꯃ ꯅꯠꯇ꯭ꯔꯒ ꯅꯣꯡꯃꯗꯤ ꯃꯍꯥꯛꯇꯣ ꯃꯄꯣꯛ ꯂꯥꯡꯑꯣꯟ ꯑꯃ ꯄꯣꯛꯇꯨꯅ ꯑꯩꯒꯤ ꯅꯥꯛꯇ ꯁꯣꯏꯗꯅ ꯂꯥꯛꯈꯤꯒꯅꯤ꯫ ꯑꯩꯅ ꯂꯩꯁꯥ ꯇꯝꯕ ꯑꯁꯤꯕꯨ ꯎꯔꯒ ꯃꯍꯥꯛꯀꯤ ꯊꯃꯣꯏꯗ ꯑꯩꯕꯨ ꯍꯦꯛꯅꯤꯡꯕ ꯁꯣꯏꯗꯅ ꯐꯥꯎꯒꯅꯤ꯫ ꯃꯍꯥꯛꯅ ꯑꯩꯒꯤ ꯏꯁꯥꯗ ꯍꯦꯛ ꯊꯦꯡꯂꯛꯄ ꯃꯤꯀꯨꯞ ꯑꯗꯨꯗ ꯑꯩ ꯇꯥꯏꯕꯪ ꯃꯤ ꯑꯣꯟꯒꯅꯤ꯫ ꯑꯩꯅ ꯅꯤꯡꯖꯕ ꯑꯁꯦ ꯇꯥꯏꯕꯪꯂꯛꯇ ꯇꯤꯟꯗꯨꯅ ꯂꯩꯕ ꯐꯪꯂꯒꯅꯤ꯫" "ꯑꯣ, ꯏꯇꯥꯒꯤ ꯄꯥꯏꯃ ꯄꯨꯛꯅꯨꯡꯗ ꯅꯤꯡꯖꯗꯨꯅ ꯂꯩꯔꯤꯕ ꯈꯨꯗꯤꯡꯃꯛ ꯑꯗꯣ ꯇꯥꯏꯕꯪ ꯁꯦꯝꯕ ꯃꯄꯨ ꯃꯥꯅ ꯂꯣꯏꯅꯃꯛ ꯎꯕꯤꯗꯨꯅ ꯐꯪꯍꯟꯕꯤꯕ ꯑꯣꯏꯌꯨꯀꯣ꯫" ꯃꯇꯝ ꯑꯁꯤ ꯑꯃꯝ ꯑꯉꯥꯟ ꯁꯤꯟꯅꯈ꯭ꯔꯦ꯫ ꯌꯦꯟꯒꯤ ꯑꯍꯥꯟꯕ ꯌꯦꯟꯈꯣꯡ ꯈꯣꯡꯈ꯭ꯔꯦ꯫ ꯇꯥꯏꯕꯪ ꯃꯤꯅ ꯄꯥꯠꯇ ꯉꯥ ꯐꯥꯕ ꯂꯥꯛꯂꯒꯅꯤ ꯈꯟꯗꯨꯅ ꯁꯅꯥꯒꯤ ꯊꯝꯕꯥꯜ ꯃꯍꯥꯛꯁꯨ ꯏꯆꯝ ꯆꯝꯕ ꯊꯝꯕꯥꯜ ꯑꯃ ꯑꯣꯟꯗꯨꯅ ꯑꯃꯨꯛ ꯍꯧꯗꯨꯅ ꯂꯩꯈ꯭ꯔꯦ꯫ ꯃꯊꯪꯒꯤ ꯅꯨꯃꯤꯠ ꯑꯁꯤꯗ ꯅꯣꯡꯂꯦꯟꯁꯨ ꯃꯇꯥꯎꯁꯤꯡꯒ ꯂꯣꯏꯅꯅ ꯄꯥꯠꯇ ꯀꯨꯝꯂꯛꯂꯝꯃꯤ꯫ ꯅꯣꯡꯂꯦꯟꯅ ꯑꯁꯨꯝꯅ ꯈꯜꯂꯤ, "ꯁꯅꯥꯒꯤ ꯊꯝꯕꯥꯜ ꯁꯥꯠꯂꯤ ꯍꯥꯏꯕꯗꯨꯕꯨ ꯆꯨꯝꯂꯤꯕ꯭ꯔꯥ ꯂꯥꯜꯂꯤꯕ꯭ꯔꯥ? ꯉꯁꯤꯗꯤ ꯏꯈꯣꯡꯅ ꯊꯣꯡꯅ ꯍꯦꯛꯇ ꯆꯠꯂꯒ ꯌꯦꯡꯂꯒꯦ꯫ ꯁꯥꯠꯄꯨ ꯁꯥꯠꯂꯝꯂꯕꯗꯤ ꯄꯠ ꯍꯦꯛꯇ ꯊꯠꯂꯒ ꯍꯦꯛꯂꯛꯀꯗꯕꯅꯤ꯫" ꯑꯁꯨꯝ ꯂꯥꯛꯄꯅ ꯍꯧꯖꯤꯛꯇꯤ ꯄꯥꯠ ꯑꯗꯨ ꯌꯧꯔꯦ꯫ ꯃꯍꯥꯛꯀ ꯂꯥꯛꯃꯤꯟꯅꯕ ꯃꯇꯥꯎꯁꯤꯡꯗꯤ ꯉꯥ ꯐꯥꯕ ꯍꯧꯅꯈ꯭ꯔꯦ꯫ ꯑꯗꯨꯕꯨ ꯅꯣꯡꯂꯦꯟꯗꯤ ꯃꯃꯤꯠ ꯑꯗꯨꯅ ꯄꯥꯠ ꯃꯌꯥꯏ ꯑꯗꯨꯗ ꯍꯧꯔꯤꯕ ꯊꯝꯕꯥꯜꯁꯤꯡ ꯑꯗꯨꯗ ꯀꯣꯏꯌꯦꯡ ꯌꯦꯡꯖꯔꯝꯃꯤ꯫ "ꯀꯔꯝꯕ ꯃꯐꯝꯗꯅꯣ ꯁꯅꯥꯒꯤ ꯊꯝꯕꯥꯜ ꯁꯥꯠꯂꯤ ꯍꯥꯏꯔꯤꯕꯁꯤꯅ? ꯎꯗꯦꯅꯦꯍꯦ ꯑꯩꯍꯥꯛꯇꯤ꯫ ꯃꯔꯛꯇ ꯂꯣꯠꯂꯒ ꯁꯥꯠꯂꯝꯕꯁꯨ ꯌꯥꯏ꯫ ꯍꯤ ꯑꯁꯦ ꯍꯣꯟꯖꯤꯟꯗꯨꯅ ꯍꯦꯛꯇ ꯌꯦꯡꯂꯒꯦ꯫" ꯑꯁꯤ ꯈꯟꯗꯨꯅ ꯍꯤ ꯑꯗꯨ ꯍꯣꯟꯖꯤꯟꯕ ꯍꯧꯏ꯫ ꯇꯟꯖꯥ ꯑꯁꯤꯗ ꯃꯍꯥꯛꯀꯤ ꯃꯇꯥꯎ ꯑꯃꯅ ꯍꯥꯏꯔꯛꯏ, "ꯍꯣ ꯏꯇꯥꯎ, ꯍꯤ ꯍꯣꯟꯖꯤꯜꯂꯤꯕ ꯑꯗꯨꯕꯨ ꯀꯗꯣꯝꯗꯅꯣ?" "ꯄꯥꯠꯌꯥꯏꯗ ꯁꯥꯠꯂꯤꯕ ꯊꯝꯕꯥꯜꯁꯤꯡ ꯑꯁꯦ ꯈꯔ ꯍꯦꯛꯀꯦ ꯇꯧꯕꯅꯦ꯫" "ꯅꯤꯉꯣꯜ ꯑꯣꯏꯕꯤ ꯀꯅꯥꯗ ꯅꯨꯡꯁꯤ ꯈꯨꯗꯣꯜ ꯑꯣꯏꯅ ꯄꯤꯅꯅꯕ ꯍꯦꯛꯀꯗꯕ ꯊꯝꯕꯥꯜꯅꯣꯅꯦ?" "ꯑꯁ, ꯋꯥꯈꯜ ꯌꯥꯝ ꯐꯖꯤꯜꯂꯛꯀꯅꯨꯀꯣ꯫ ꯑꯁꯤ ꯍꯥꯏꯔꯒ ꯍꯤ ꯑꯗꯨ ꯍꯣꯟꯖꯤꯜꯂꯦ꯫ ꯃꯃꯤꯠ ꯑꯗꯨꯅ ꯀꯣꯏꯂꯩ ꯂꯩꯗꯨꯅ ꯑꯁꯨꯝ ꯌꯦꯡꯂꯛꯄꯗ ꯄꯥꯠꯀꯤ ꯃꯌꯥꯏ ꯆꯕꯨꯛꯇ ꯁꯅꯥ ꯃꯆꯨꯒꯤ ꯊꯝꯕꯥꯜ ꯑꯃꯅ ꯏꯔꯪ ꯂꯪꯅ ꯐꯨꯒꯥꯏꯅ ꯁꯥꯠꯂꯤꯕ ꯑꯗꯨꯕꯨ ꯎꯔꯝꯃꯤ꯫ "ꯑꯦ, ꯁꯅꯥꯒꯤ ꯊꯝꯕꯥꯜ ꯍꯥꯏꯕꯗꯨꯅꯤꯅꯦ꯫ ꯑꯩꯅ ꯉꯁꯥꯏꯗꯒꯤ ꯊꯤꯔꯨꯔꯤꯕ ꯑꯁꯤꯗꯤ ꯑꯁꯤꯗ ꯍꯧꯗꯨꯅ ꯂꯩꯔꯝꯂꯦꯗꯅ꯫" ꯃꯃꯤꯠ ꯑꯗꯨ ꯀꯨꯞꯇꯕ ꯃꯈꯩ ꯌꯦꯡꯗꯨꯅ ꯃꯐꯝ ꯑꯗꯨ ꯇꯝꯅ ꯊꯧꯖꯤꯜꯂꯤ꯫ ꯑꯗꯨꯕꯨ ꯃꯍꯥꯛꯅ ꯊꯝꯕꯥꯜ ꯑꯗꯨꯒꯤ ꯍꯧꯐꯝ ꯑꯗꯨꯕꯨ ꯌꯧꯕꯗꯒꯤꯗꯤ ꯉꯥꯏꯍꯥꯛꯀꯤ ꯃꯤꯠꯃꯥꯡꯗ ꯃꯐꯝ ꯑꯗꯨꯗ ꯁꯥꯠꯂꯝꯕ ꯁꯅꯥꯒꯤ ꯊꯝꯕꯥꯜ ꯑꯗꯨ ꯂꯩꯔꯝꯗ꯭ꯔꯦ꯫ "ꯑꯦ, ꯁꯅꯥꯒꯤ ꯊꯝꯕꯥꯜꯗꯣ ꯑꯃꯨꯛ ꯂꯩꯔꯝꯗ꯭ꯔꯦꯅꯦ, ꯀꯗꯣꯝ ꯆꯠꯈ꯭ꯔꯦ?" ꯃꯃꯤꯠ ꯑꯗꯨꯅ ꯍꯟꯅ ꯌꯦꯡꯖꯩ, ꯑꯗꯨꯕꯨ ꯐꯪꯗ꯭ꯔꯦ꯫ ꯃꯁꯥꯗꯨ ꯆꯤꯡꯅꯕ ꯑꯃꯗꯤ ꯑꯗꯨꯃꯛ ꯐꯥꯎꯈ꯭ꯔꯦ꯫ ꯃꯍꯥꯛꯅ ꯈꯜꯂꯤ, "ꯑꯣ, ꯄꯥꯠ ꯑꯁꯤꯗ ꯁꯅꯥꯒꯤ ꯊꯝꯕꯥꯜ ꯁꯥꯠꯂꯤ ꯍꯥꯏꯔꯤꯕꯁꯤꯃꯗꯤ ꯊꯥꯡꯉꯩ ꯁꯦꯡꯅꯗꯤ ꯆꯨꯝꯂꯕ ꯑꯣꯏꯔꯦꯀꯣ꯫ ꯐꯔꯦ, ꯑꯗꯨꯗꯤ ꯑꯍꯤꯡꯒꯤ ꯃꯇꯝ ꯑꯃꯗ ꯃꯐꯝ ꯑꯁꯤꯗ ꯂꯣꯟꯅ ꯑꯃꯨꯛ ꯂꯥꯛꯇꯨꯅ ꯁꯅꯥꯒꯤ ꯊꯝꯕꯥꯜ ꯁꯥꯠꯄ꯭ꯔꯥ ꯌꯦꯡꯂꯒꯦ꯫" ꯑꯁꯨꯝꯅ ꯈꯟꯗꯨꯅ ꯍꯤ ꯑꯗꯨ ꯍꯣꯟꯗꯣꯔꯛꯇꯨꯅ ꯃꯌꯨꯝ ꯇꯝꯅ ꯍꯟꯈ꯭ꯔꯦ꯫ ꯑꯁꯨꯝꯅ ꯅꯣꯡꯃ ꯅꯣꯡꯃꯒꯤ ꯑꯁꯨꯝ ꯄꯥꯠꯇ ꯀꯨꯝꯕ, ꯄꯥꯠꯀꯤ ꯏꯁꯤꯡ ꯅꯩꯈꯥꯏꯕ, ꯊꯝꯕꯥꯜ ꯊꯝꯆꯦꯠ ꯍꯦꯛꯄ ꯑꯁꯤ ꯇꯣꯏꯅ ꯑꯗꯨꯃꯛ ꯇꯧꯔꯝꯃꯤ꯫ ꯍꯧꯖꯤꯛꯇꯤ ꯏꯔꯣꯜꯅꯨꯡꯗ ꯁꯥꯊꯨꯞꯇꯨꯅ ꯂꯩꯕ ꯂꯥꯏꯔꯦꯟ ꯑꯗꯨꯅ ꯁꯥꯐꯣꯡꯕ ꯃꯇꯝ ꯍꯥꯏꯕꯗꯨ ꯑꯣꯏꯔꯦ꯫ ꯊꯥꯕꯨꯝ ꯑꯅꯤ ꯆꯨꯞꯅ ꯁꯥꯊꯨꯞꯂꯨꯔꯕ ꯇꯨꯡꯗ ꯉꯁꯤꯗꯤ ꯑꯍꯤꯡ ꯅꯣꯡꯌꯥꯏ ꯑꯁꯤꯗ ꯁꯥꯐꯣꯡꯂꯛꯂꯦ꯫ ꯃꯔꯩꯗꯨ ꯐꯤ ꯐꯤ ꯀꯥꯝꯗꯨꯅ ꯊꯣꯛꯂꯛꯏ꯫ ꯄꯥꯠ ꯑꯗꯨꯒꯤ ꯏꯔꯣꯜꯅꯨꯡꯗ ꯑꯃꯨꯛ ꯂꯨꯞ ꯐꯣꯡ ꯑꯃꯨꯛ ꯐꯥꯎꯒꯠ ꯇꯧꯗꯨꯅ ꯃꯅꯤꯡ ꯇꯝꯅ ꯁꯥꯟꯅꯖꯔꯝꯃꯤ꯫ ꯅꯍꯥꯟ ꯃꯈꯩ ꯂꯣꯠꯇꯨꯅ ꯑꯋꯥꯕ ꯈꯥꯡꯂꯨꯕ ꯀꯌꯥꯗꯨ ꯉꯁꯤꯗꯤ ꯑꯃꯨꯛ ꯀꯣꯛꯂꯦ꯫ ꯂꯥꯏꯔꯦꯟ ꯃꯥꯅ ꯑꯁꯨꯝꯅ ꯃꯥꯒꯤ ꯃꯇꯝ ꯌꯧꯗꯨꯅ ꯁꯥꯐꯣꯡꯂꯕ ꯑꯁꯤꯗ ꯊꯝꯕꯥꯜ ꯑꯣꯟꯕꯤ ꯂꯥꯏꯔꯦꯝꯕꯤ ꯃꯥꯒꯤ ꯊꯃꯣꯏꯗꯤ ꯑꯃꯨꯛꯁꯨ ꯋꯥꯖꯕ ꯍꯥꯏꯕꯗꯨ ꯑꯣꯏꯔꯝꯃꯤ꯫ ꯃꯁꯤꯒꯤ ꯃꯔꯝꯅ, "ꯏꯍꯦ ꯇꯨꯕꯤ ꯂꯥꯏꯔꯦꯟ, ꯅꯪꯅ ꯑꯃꯨꯛ ꯅꯀꯨꯞ ꯅꯊꯥ ꯁꯨꯗꯨꯅ ꯁꯥꯐꯣꯡꯂꯛꯄ ꯑꯁꯤꯅ ꯂꯥꯏꯔꯦꯝꯕꯤ ꯑꯩꯒꯤ ꯊꯃꯣꯏꯗꯤ ꯑꯃꯨꯛꯁꯨ ꯊꯣꯏꯅ ꯋꯥꯖꯩꯗꯣ꯫ ꯅꯪꯅ ꯄꯥꯠ ꯑꯁꯤꯗ ꯁꯥꯐꯣꯡꯗꯨꯅ ꯂꯩꯔꯕꯗꯤ ꯇꯥꯏꯕꯪ ꯀꯅꯥ ꯑꯃꯅ ꯄꯥꯠ ꯑꯁꯤꯗ ꯂꯥꯛꯂꯔꯣꯏ꯫ ꯃꯈꯣꯏꯅ ꯂꯥꯛꯇ꯭ꯔꯕꯗꯤ ꯏꯁꯥꯕꯤ ꯏꯃꯥꯟ ꯆꯥꯎꯕ ꯃꯍꯥꯛꯁꯨ ꯂꯥꯛꯄ ꯉꯝꯂꯔꯣꯏ꯫ ꯃꯍꯥꯛꯅ ꯂꯥꯛꯇ꯭ꯔꯕꯗꯤ ꯂꯥꯏꯔꯦꯝꯕꯤ ꯑꯩꯗꯤ ꯁꯅꯥꯒꯤ ꯊꯝꯕꯥꯜ ꯑꯗꯨꯝ ꯑꯣꯟꯗꯨꯅ ꯏꯔꯩ ꯏꯌꯥꯏ ꯑꯁꯤꯗ ꯁꯥꯠꯇꯨꯅ ꯑꯗꯨꯝ ꯂꯩꯔꯒꯅꯤ꯫" ꯂꯥꯏꯔꯦꯟ ꯑꯁꯤꯅ ꯁꯥꯐꯣꯡꯂꯛꯇꯨꯅ ꯏꯔꯣꯜꯅꯨꯡꯗ ꯂꯩꯔꯦ꯫ ꯃꯊꯪꯒꯤ ꯅꯨꯃꯤꯠ ꯑꯌꯨꯛ ꯑꯗꯨꯗ ꯃꯍꯧꯁꯥꯒꯨꯝ ꯉꯥ ꯐꯥꯕ ꯃꯤꯑꯣꯏ ꯀꯌꯥ ꯑꯃ ꯂꯨ ꯂꯥꯡ ꯄꯨꯗꯨꯅ ꯄꯥꯠ ꯇꯝꯅ ꯂꯥꯛꯅꯔꯝꯃꯤ꯫ ꯄꯥꯠ ꯑꯗꯨ ꯌꯧꯔꯦ꯫ ꯄꯥꯠ ꯑꯗꯨꯅ ꯂꯩꯈꯣꯝ ꯂꯩꯅꯥꯡ ꯇꯥꯅ ꯅꯩꯈꯥꯏꯗꯨꯅ ꯂꯩꯔꯝꯕ ꯑꯗꯨ ꯎꯔꯒ ꯃꯈꯣꯏ ꯃꯁꯦꯜꯅ ꯍꯥꯏꯅꯩ, "ꯏꯇꯥꯎ, ꯄꯥꯠ ꯑꯁꯤꯒꯤ ꯏꯁꯤꯡꯁꯤ ꯂꯣꯏꯅ ꯅꯩꯈꯥꯏꯗꯨꯅ ꯂꯩꯔꯦꯅꯦꯍꯦ꯫" "ꯍꯣꯏꯅꯦ ꯏꯇꯥꯎ, ꯂꯣꯏ ꯅꯩꯈꯥꯏꯔꯦꯅꯦ꯫ ꯀꯔꯝꯕ ꯃꯤꯑꯣꯏꯅꯕꯨ ꯇꯧꯔꯤꯅꯣ ꯃꯁꯤꯕꯣ? ꯂꯥꯏꯃ ꯋꯥꯌꯣꯡ ꯆꯥꯗꯦꯗꯀꯣ꯫ ꯑꯍꯤꯡꯗ ꯀꯨꯝꯗꯨꯅ ꯄꯥꯠ ꯑꯁꯤꯗ ꯂꯩꯕ ꯉꯥ ꯃꯈꯩ ꯐꯥꯗꯣꯛꯈꯤꯕ ꯁꯣꯏꯗꯅ ꯑꯣꯏꯔꯝꯒꯅꯤ꯫ ꯐꯠꯇꯦꯗꯀꯣ ꯑꯣꯟꯊꯣꯛꯅ꯫ ꯉꯥ ꯍꯨꯔꯥꯟꯕ ꯁꯥ, ꯈꯪꯂꯤꯗꯨ ꯅꯈꯣꯏ꯫ ꯏꯇꯥꯎꯁꯥ, ꯍꯣꯔꯦꯟꯗꯤ ꯑꯍꯤꯡꯒꯤ ꯃꯇꯝꯗ ꯂꯨꯝꯗꯨꯅ ꯌꯦꯡꯁꯤ꯫ ꯑꯍꯤꯡꯗ ꯉꯥ ꯐꯥꯕ ꯃꯤꯁꯛ ꯑꯗꯨꯕꯨ ꯐꯥꯁꯤ꯫" ꯑꯁꯨꯝꯅ ꯍꯥꯏꯅꯗꯨꯅ ꯃꯈꯣꯏꯁꯤꯡ ꯑꯗꯨ ꯄꯥꯠꯇ ꯀꯨꯝꯕ ꯌꯥꯎ, ꯂꯩꯔꯥꯏꯗꯒꯤ ꯂꯥꯡ ꯀꯥꯏꯕ ꯌꯥꯎ ꯇꯧꯗꯨꯅ ꯉꯥ ꯐꯥꯕ ꯍꯧꯅꯔꯛꯂꯝꯃꯤ꯫ ꯃꯇꯥꯡ ꯑꯁꯤꯗ ꯄꯥꯠꯀꯤ ꯏꯃꯥꯏꯗꯨ ꯊꯛ ꯊꯛ ꯅꯤꯛꯂꯛꯏ꯫ ꯑꯗꯨꯝꯅ ꯅꯤꯛꯂꯛꯄ ꯑꯁꯤꯗꯒꯤꯗꯤ ꯉꯥ ꯐꯥꯕ ꯃꯈꯣꯏꯁꯤꯡ ꯑꯗꯨ ꯄꯥꯈꯠꯄ ꯑꯃ ꯌꯥꯎꯅꯈ꯭ꯔꯦ꯫ "ꯑꯦ, ꯀꯩꯅꯣꯅꯦ? ꯏꯊꯛ ꯑꯁꯤꯅ ꯑꯁꯨꯛ ꯀꯟꯅ ꯅꯤꯛꯂꯤꯕ ꯑꯁꯤꯕꯣ? ꯃꯅꯨꯡꯗ ꯀꯔꯤꯅꯣꯃ ꯂꯩꯕ ꯖꯥꯠꯂꯥ? ꯃꯅꯨꯡꯗꯕꯨ ꯀꯔꯤꯕꯨ ꯂꯩꯔꯝꯒꯗꯧꯔꯤꯕꯒꯦ?" ꯑꯃꯨꯛꯁꯨ ꯏꯁꯤꯡꯒꯤ ꯏꯃꯥꯏꯗꯨ ꯊꯛ ꯊꯛ ꯅꯤꯛꯂꯛꯏ꯫ ꯀꯩꯗꯧꯔꯕꯅꯣ ꯍꯥꯏꯅ ꯃꯈꯣꯏ ꯃꯌꯥꯝꯗꯨ ꯏꯁꯤꯡꯒꯤ ꯏꯃꯥꯏꯗ ꯄꯨꯟꯅ ꯌꯦꯡꯗꯨꯅ ꯂꯩ꯫ ꯏꯁꯤꯡ ꯃꯅꯨꯡ ꯑꯗꯨꯗꯒꯤ ꯂꯥꯏꯔꯦꯟ ꯑꯆꯧꯕ ꯑꯃꯅ ꯐꯨꯡ ꯐꯥꯎꯒꯠꯂꯛꯇꯨꯅ ꯄꯥꯠꯌꯥꯏꯗ ꯍꯤ ꯍꯣꯜꯂꯤꯕ ꯅꯨꯄꯥ ꯑꯗꯨꯕꯨ ꯄꯨꯝꯅ ꯌꯣꯠꯈꯤꯔꯝꯃꯤ꯫ ꯂꯥꯏꯔꯦꯟ ꯑꯗꯨꯕꯨ ꯎꯕꯗ ꯄꯥꯠ ꯃꯄꯥꯜꯗ ꯂꯩꯕ ꯃꯤꯑꯣꯏꯁꯤꯡ ꯑꯗꯨꯗꯤ ꯃꯁꯥꯗ ꯑꯀꯤꯕ ꯑꯃꯗꯤ ꯍꯩꯅꯗꯕ ꯀꯌꯥ ꯑꯃ ꯐꯥꯎꯔꯛꯂꯝꯃꯤ꯫ ꯂꯥꯏꯔꯦꯟ ꯑꯗꯨꯅ ꯆꯣꯡꯁꯤꯟꯗꯨꯅ ꯑꯇꯣꯞꯄ ꯇꯥꯏꯕꯪ ꯃꯤ ꯈꯔꯁꯨ ꯐꯥꯅꯅꯕ ꯍꯣꯠꯅꯔꯛꯏ꯫ ꯃꯇꯧ ꯑꯗꯨꯗ ꯃꯈꯣꯏꯁꯤꯡ ꯑꯗꯨ ꯃꯊ꯭ꯋꯥꯏ ꯍꯤꯡꯅꯅꯕ ꯈꯟꯗꯨꯅ ꯃꯌꯨꯝ ꯇꯝꯅ ꯆꯦꯟꯅꯈꯤꯔꯝꯃꯤ꯫ ꯂꯥꯏꯔꯦꯟ ꯊꯦꯡꯅꯈꯤꯕ ꯅꯨꯄꯥꯁꯤꯡ ꯑꯁꯤꯅ ꯃꯌꯨꯝ ꯍꯦꯛ ꯌꯧꯕꯒ ꯃꯈꯣꯏꯒꯤ ꯃꯁꯥ ꯑꯗꯨ ꯃꯔꯥꯡ ꯃꯔꯥꯡ ꯂꯥꯡꯕ ꯍꯧꯔꯛꯏ꯫ ꯑꯗꯨꯗꯒꯤ ꯑꯃꯨꯛ ꯂꯥꯏꯔꯦꯟ ꯑꯗꯨꯅ ꯆꯥꯎꯅ ꯊꯦꯡꯅꯈꯤꯕ ꯃꯤꯑꯣꯏꯁꯤꯡ ꯑꯗꯨꯅ ꯑꯁꯨꯝ ꯑꯁꯨꯝ ꯆꯥꯎꯈꯠꯂꯛꯂꯝꯃꯤ꯫ ꯃꯃꯩꯊꯪꯗ ꯁꯣꯔ ꯍꯣꯟꯕ ꯉꯝꯂꯛꯇ꯭ꯔꯗꯨꯅ ꯃꯈꯣꯏꯁꯤꯡ ꯑꯗꯨ ꯂꯣꯏꯅ ꯁꯤꯈꯤꯔꯝꯃꯤ꯫ ꯃꯇꯧ ꯑꯁꯤꯗꯒꯤ ꯈꯨꯟꯖꯥ ꯃꯤꯌꯥꯝꯅ ꯈꯪꯂꯦ ꯃꯗꯨꯗꯤ ꯑꯋꯥꯡꯄꯥꯠꯇ ꯂꯥꯏꯔꯦꯟ ꯑꯃꯨꯛ ꯁꯥꯐꯣꯡꯕ ꯍꯧꯔꯦ ꯍꯥꯏꯕꯁꯤ꯫ ꯑꯍꯜ ꯑꯃꯅ ꯍꯥꯏꯔꯛꯏ, "ꯏꯆꯥꯁꯥ ꯏꯁꯨꯁꯥ, ꯑꯋꯥꯡꯄꯥꯠꯇ ꯂꯥꯏꯔꯦꯟꯅ ꯃꯊꯤ ꯐꯣꯡꯕ ꯑꯃꯨꯛ ꯍꯧꯔꯦ꯫ ꯃꯍꯥꯛꯄꯨ ꯊꯦꯡꯅꯔꯨꯕ ꯃꯤꯑꯣꯏꯁꯤꯡ ꯈꯥꯡꯉꯨꯊꯛꯇ ꯄꯨꯟꯁꯤ ꯃꯥꯡꯗꯨꯅ ꯄꯤꯈꯝꯅꯔꯦ꯫ ꯑꯗꯨꯅ ꯅꯈꯣꯏ ꯀꯅꯥ ꯑꯃꯠꯇ ꯄꯥꯠꯇ ꯀꯨꯝꯂꯨꯔꯒꯅꯨꯀꯣ꯫" ꯑꯁꯨꯝꯅ ꯅꯨꯃꯤꯠ ꯈꯔꯅꯤ ꯑꯃꯗꯤ ꯂꯥꯏꯔꯦꯟ ꯂꯩꯕ ꯄꯥꯠ ꯑꯗꯨꯗ ꯇꯥꯏꯕꯪ ꯃꯤ ꯀꯅꯥ ꯑꯃꯠꯇ ꯀꯨꯝꯂꯨꯗ꯭ꯔꯦ꯫ ꯅꯣꯡꯃꯒꯤ ꯅꯨꯃꯤꯗꯥꯡ ꯑꯃꯅꯤ ꯅꯣꯡꯂꯦꯟꯅ ꯋꯥꯈꯜ ꯑꯃ ꯈꯜꯂꯤ꯫ "ꯄꯥꯠꯇ ꯂꯥꯏꯔꯦꯟ ꯊꯣꯛꯑꯦ ꯍꯥꯏꯗꯨꯅ ꯀꯅꯥ ꯑꯃꯠꯇꯅ ꯄꯥꯠꯇꯁꯨ ꯆꯠꯅꯗ꯭ꯔꯦ꯫ ꯑꯩꯅ ꯅꯍꯥꯟ ꯄꯥꯠꯇ ꯆꯠꯇꯨꯅ ꯁꯅꯥꯒꯤ ꯊꯝꯕꯥꯜ ꯍꯧꯕ꯭ꯔꯥ ꯁꯣꯏꯗꯅ ꯌꯦꯡꯒꯅꯤ ꯍꯥꯏꯅ ꯋꯥꯁꯛꯈꯤꯕ ꯑꯗꯨꯕꯨ ꯀꯥꯏꯕ ꯇꯥꯔꯕ꯭ꯔꯅꯦ? ꯁꯛꯈꯤꯕ ꯋꯥꯁꯛꯄꯨ ꯑꯃꯨꯛ ꯍꯣꯡꯗꯣꯛꯄ ꯍꯧꯅꯗꯦ꯫ ꯃꯗꯣ ꯅꯨꯄꯥ ꯑꯃꯒꯤ ꯃꯒꯨꯟ ꯅꯠꯇꯦ꯫ ꯐꯔꯦ, ꯉꯁꯤꯗꯤ ꯁꯤꯔꯒ ꯁꯤ, ꯆꯪꯂꯒ ꯆꯪ, ꯄꯥꯠꯂꯣꯝꯗ ꯍꯦꯛꯇ ꯆꯠꯂꯨꯔꯒꯦ꯫ ꯊꯥꯕꯜꯁꯨ ꯌꯥꯝꯅ ꯐꯩ꯫ ꯏꯊꯟꯇ ꯇꯨꯃꯤꯟꯅ ꯆꯠꯄꯅꯤꯅ ꯂꯥꯏꯔꯦꯟ ꯂꯩꯔꯕꯁꯨ ꯀꯩꯁꯨ ꯊꯣꯔꯛꯂꯣꯏ꯫ ꯑꯗꯨꯗꯤ ꯑꯩ ꯊꯦꯡꯂꯛꯄ ꯃꯇꯝ ꯉꯥꯏꯔꯒꯦ, ꯑꯗꯨꯒ ꯇꯨꯃꯤꯟꯅ ꯆꯠꯂꯒꯦ꯫" ꯁꯣꯝꯗꯅ ꯄꯥꯠ ꯑꯁꯤꯗꯅꯤ ꯂꯥꯏꯔꯦꯝꯕꯤ ꯃꯥꯅ ꯇꯨꯕꯤ ꯂꯥꯏꯔꯦꯟ ꯃꯥꯕꯨ ꯌꯦꯡꯗꯨꯅ ꯍꯥꯏꯔꯛꯏ, "ꯍꯦ ꯇꯨꯕꯤ ꯂꯥꯏꯔꯦꯟ, ꯅꯪꯅ ꯑꯗꯨꯝꯅ ꯃꯊꯤ ꯐꯣꯡꯗꯨꯅ ꯇꯥꯏꯕꯪ ꯃꯤꯕꯨ ꯍꯥꯠꯂꯕꯗꯤ, ꯃꯐꯝ ꯑꯁꯤꯗ ꯑꯩꯅ ꯉꯥꯏꯖꯔꯛꯄ ꯄꯥꯝꯃꯨꯕ ꯃꯍꯥꯛꯅ ꯃꯄꯣꯛ ꯑꯃ ꯄꯣꯛꯈꯤꯕ ꯃꯤꯁꯛ ꯑꯗꯨꯗꯤ ꯂꯥꯛꯄ ꯀꯧꯕ ꯂꯩꯔꯔꯣꯏ꯫" ꯁꯅꯥꯒꯤ ꯊꯝꯕꯥꯜ ꯂꯥꯏꯔꯦꯝꯕꯤ, ꯄꯂꯦꯝꯅ ꯃꯥꯅ ꯍꯥꯏꯔꯝꯈꯤꯕ ꯌꯥꯋꯥ ꯈꯨꯗꯤꯡꯃꯛ ꯑꯩ ꯂꯣꯏꯅ ꯈꯪꯖꯍꯧꯏ꯫ ꯅꯪꯕꯨ ꯉꯥꯛ ꯁꯦꯟꯕ ꯑꯣꯏꯅ ꯑꯩꯅ ꯃꯐꯝ ꯑꯁꯤꯗ ꯂꯩꯕꯅꯤ꯫ ꯅꯪꯕꯨ ꯍꯦꯛꯀꯦ ꯍꯥꯏꯗꯨꯅ ꯊꯧꯔꯥꯡꯂꯛꯂꯕꯗ ꯑꯩꯅ ꯀꯔꯝꯅ ꯇꯨꯃꯤꯟꯅ ꯂꯩꯒꯅꯤ? ꯑꯗꯨꯅ ꯑꯩꯅ ꯃꯈꯣꯏꯕꯨ ꯂꯣꯏꯅ ꯍꯥꯠꯄꯅꯤ꯫ ꯃꯈꯣꯏ ꯄꯨꯝꯕ ꯍꯥꯠꯄ ꯇꯥꯔꯕꯁꯨ ꯑꯩꯒꯤ ꯄꯥꯝꯃꯨꯕ ꯑꯗꯨꯃꯗꯤ ꯅꯪꯅ ꯍꯥꯠꯀꯅꯨ꯫ ꯃꯁꯛ ꯑꯗꯨꯗꯤ ꯑꯩꯅ ꯀꯔꯝꯅ ꯈꯪꯒꯅꯤ? ꯑꯗꯨꯃꯗꯤ ꯑꯩꯁꯨ ꯈꯪꯗꯦ꯫ ꯑꯗꯨꯕꯨ ꯅꯍꯥꯟ ꯅꯣꯡꯃꯒꯤ ꯃꯇꯝ ꯑꯃꯗ ꯃꯍꯥꯛꯅ ꯑꯩꯕꯨ ꯎꯈ꯭ꯔꯦ꯫ ꯃꯤꯌꯥꯝ ꯑꯃ ꯂꯩꯈꯤꯕꯅ ꯃꯔꯝ ꯑꯣꯏꯔꯒ ꯑꯩꯅ ꯏꯔꯣꯜꯅꯨꯡꯗ ꯀꯦꯀꯨ ꯂꯣꯠꯇꯨꯅ ꯂꯩꯈꯤ꯫ ꯑꯩꯒꯤ ꯁꯛꯇꯝ ꯑꯗꯨꯕꯨ ꯃꯍꯥꯛꯅ ꯎꯈ꯭ꯔꯕꯅꯤꯅ ꯃꯍꯥꯛ ꯃꯊꯟꯇ ꯁꯣꯏꯗꯅ ꯄꯥꯠ ꯑꯁꯤꯗ ꯑꯃꯨꯛ ꯂꯥꯛꯈꯤꯒꯅꯤ꯫ ꯃꯗꯣ ꯑꯩꯅ ꯊꯥꯖꯩ꯫ ꯑꯍꯤꯡ ꯇꯥꯡꯂꯧꯒꯤ ꯅꯣꯡꯌꯥꯏ ꯆꯕꯨꯛ ꯃꯇꯝꯗ ꯅꯣꯡꯂꯦꯟꯗꯨ ꯐꯤꯖꯤ ꯑꯃꯗ ꯃꯆꯨ ꯈꯔ, ꯃꯩꯇꯥꯟ ꯈꯔ ꯌꯣꯝꯁꯤꯟꯗꯨꯅ ꯁꯅꯥ ꯊꯝꯕꯥꯜ ꯑꯗꯨꯒꯤꯗꯃꯛ ꯄꯥꯠ ꯇꯝꯅ ꯂꯣꯟꯅ ꯂꯥꯛꯂꯝꯃꯤ꯫ ꯑꯁꯨꯝ ꯂꯥꯛꯄꯅ ꯄꯥꯠ ꯑꯗꯨ ꯌꯧꯁꯤꯜꯂꯛꯂꯦ꯫ ꯃꯁꯥ ꯑꯗꯨ ꯄꯥꯈꯠꯇꯨꯅ ꯌꯥꯝꯅ ꯇꯞꯅ ꯃꯔꯨꯝ ꯑꯃꯗ ꯊꯩꯖꯤꯟꯗꯨꯅ ꯂꯩꯔꯦ꯫ ꯑꯗꯨꯒ ꯃꯃꯤꯠ ꯑꯗꯨꯅ ꯄꯥꯠ ꯑꯗꯨꯗ ꯌꯦꯡꯉꯤ꯫ ꯎꯔꯦ, ꯁꯅꯥꯒꯤ ꯊꯝꯕꯥꯜ ꯑꯃꯅ ꯏꯔꯪ ꯂꯪꯅ ꯄꯥꯠ ꯃꯌꯥꯏꯗ ꯁꯥꯠꯇꯨꯅ ꯂꯩꯔꯤꯕ ꯑꯗꯨ꯫ ꯅꯨꯃꯤꯗꯥꯡꯒꯤ ꯃꯇꯝꯗ ꯄꯥꯠ ꯑꯁꯤꯗ ꯁꯅꯥꯒꯤ ꯊꯝꯕꯥꯜꯅ ꯁꯥꯠꯂꯤ ꯍꯥꯏꯕꯗꯣ ꯆꯨꯝꯂꯦꯗꯅ꯫ ꯑꯣꯟꯊꯣꯛꯅ ꯐꯖꯈ꯭ꯔꯦꯗ ꯁꯅꯥꯒꯤ ꯊꯝꯕꯥꯜ ꯑꯁꯤꯗꯤ꯫ ꯑꯁꯤꯅꯒ ꯑꯩꯒꯤ ꯑꯣꯏꯔꯕꯗꯤ ꯅꯨꯡꯉꯥꯏꯈ꯭ꯔꯅꯤꯗ꯫ ꯐꯔꯦ, ꯊꯝꯕꯥꯜ ꯑꯁꯤꯕꯨ ꯍꯦꯛꯇ ꯆꯣꯡꯊꯗꯨꯅ ꯏꯔꯣꯏꯗꯨꯅ ꯍꯦꯛꯂꯒꯦ꯫ ꯃꯍꯥꯛꯀꯤ ꯋꯥꯈꯜꯗ ꯁꯅꯥꯒꯤ ꯊꯝꯕꯥꯜ ꯑꯗꯨꯕꯨ ꯄꯥꯝꯕꯒꯤ ꯃꯌꯥꯏꯅ ꯍꯦꯟꯃꯟꯈꯤꯕꯅ ꯂꯣꯠꯇꯨꯅ ꯂꯩꯔꯤꯕ ꯃꯐꯝ ꯑꯗꯨꯗꯒꯤ ꯃꯈꯣꯡ ꯑꯗꯨ ꯊꯥꯡꯇꯣꯛꯇꯨꯅ ꯊꯣꯛꯂꯛꯏ꯫ ꯃꯍꯥꯛꯅ ꯑꯁꯨꯝꯅ ꯇꯧꯔꯕ ꯑꯁꯤꯗꯗꯤ ꯏꯔꯣꯜꯅꯨꯡꯗ ꯂꯨꯞꯇꯨꯅ ꯂꯩꯔꯤꯕ ꯂꯥꯏꯔꯦꯟ ꯑꯗꯨ ꯇꯥꯏꯕꯪ ꯃꯤꯍꯤꯡ ꯅꯝꯂꯛꯄꯗꯒꯤ ꯏꯔꯣꯜꯅꯨꯡꯗꯒꯤ ꯊꯣꯡ ꯂꯥꯎꯅ ꯐꯥꯎꯗꯣꯔꯛꯏ꯫ ꯂꯥꯏꯔꯦꯟ ꯃꯥꯅ ꯐꯥꯎꯒꯠꯂꯛꯄ ꯑꯗꯨꯕꯨ ꯅꯣꯡꯂꯦꯟ ꯃꯥꯅ ꯎꯔꯝꯃꯤ꯫ ꯑꯦ, ꯂꯥꯏꯔꯦꯟꯅꯤꯅꯦ ꯑꯁꯤꯗꯤ꯫ ꯀꯝꯗꯧꯅꯤ? ꯃꯇꯥꯡ ꯑꯁꯤ ꯆꯥꯔꯦ꯫ ꯑꯩꯒꯤ ꯏꯄꯨꯅ ꯇꯥꯛꯄꯤꯔꯛꯈꯤꯕ ꯃꯍꯩ ꯑꯗꯨꯃꯛ ꯍꯦꯛꯇ ꯇꯧꯔꯒꯦ꯫" ꯑꯁꯤ ꯈꯜꯂꯒ ꯃꯅꯥꯛꯇ ꯍꯧꯕ ꯅꯥꯄꯤ ꯃꯇꯣꯜ ꯑꯃ ꯐꯠ ꯊꯠꯇꯨꯅ ꯍꯦꯛꯏ꯫ ꯑꯗꯨꯒ ꯅꯥꯄꯤ ꯃꯇꯣꯜ ꯑꯗꯨꯗ ꯂꯩꯀ꯭ꯔꯛ ꯑꯃꯗ ꯌꯨꯡꯁꯤꯜꯂꯤ꯫ ꯑꯗꯨꯒ ꯂꯥꯏꯔꯦꯟ ꯑꯗꯨꯕꯨ ꯌꯦꯡꯗꯨꯅ ꯍꯥꯏꯔꯛꯏ, "ꯍꯦ ꯇꯨꯕꯤ ꯂꯥꯏꯔꯦꯟ, ꯅꯪꯅ ꯑꯩꯕꯨ ꯆꯥꯒꯅꯨ, ꯑꯩꯉꯣꯟꯗ ꯑꯀꯤ ꯑꯈꯪ ꯄꯤꯒꯅꯨ꯫ ꯇꯨ, ꯉꯁꯤ ꯑꯩꯅ ꯃꯐꯝ ꯑꯁꯤꯗ ꯌꯨꯡꯂꯤꯕ ꯅꯥꯄꯤ ꯃꯇꯣꯜ ꯑꯁꯤꯅ ꯍꯤꯡꯒꯠꯂꯛꯇꯨꯅ ꯃꯌꯣꯜ ꯆꯣꯡꯂꯛꯂꯕ ꯃꯇꯝꯗ ꯑꯩ ꯃꯐꯝ ꯑꯁꯤꯗ ꯑꯃꯨꯛ ꯂꯥꯛꯀꯦ꯫ ꯅꯪ ꯑꯩꯕꯨ ꯁꯣꯏꯗꯅ ꯃꯐꯝ ꯑꯁꯤꯗ ꯂꯦꯡꯗꯅ ꯉꯥꯏꯗꯨꯅ ꯂꯩꯔꯝꯃꯨ꯫ ꯉꯁꯤꯗꯤ ꯄꯥꯠ ꯑꯁꯤꯗ ꯍꯧꯔꯤꯕ ꯁꯅꯥꯒꯤ ꯊꯝꯕꯥꯜ ꯑꯁꯤꯕꯨ ꯑꯣꯏꯅ ꯍꯦꯛꯈ꯭ꯔꯒꯦ꯫" ꯄꯥꯠ ꯃꯄꯥꯜꯗ ꯂꯩꯔꯤꯕ ꯇꯥꯏꯕꯪ ꯃꯤ ꯑꯁꯤꯕꯨ ꯁꯅꯥꯒꯤ ꯊꯝꯕꯥꯜ ꯃꯥꯅ ꯎꯕꯗ ꯌꯥꯝꯅ ꯍꯔꯥꯎꯖꯔꯝꯃꯤ꯫ "ꯂꯥꯏꯔꯦꯝꯕꯤ ꯑꯩꯅ ꯃꯇꯝ ꯀꯨꯏꯅꯒꯤ ꯃꯃꯥꯡꯗ ꯉꯥꯏꯖꯔꯛꯄ ꯃꯤꯁꯛ ꯑꯗꯣ ꯉꯁꯤꯗꯤ ꯑꯩꯒꯤ ꯏꯅꯥꯛꯇ ꯂꯥꯛꯂꯦ꯫ ꯑꯩꯒꯤ ꯍꯛꯆꯥꯡꯗ ꯃꯍꯥꯛꯅ ꯑꯃꯨꯛꯇꯪ ꯁꯣꯛꯄꯤꯔꯛꯂꯕꯗꯤ ꯐꯈ꯭ꯔꯅꯤꯗ꯫ ꯑꯩ ꯇꯥꯏꯕꯪ ꯃꯤ ꯑꯣꯟꯅꯤꯡꯕꯅ ꯌꯥꯗ꯭ꯔꯦ꯫" ꯂꯥꯏꯔꯦꯟ ꯃꯍꯥꯛꯁꯨ ꯅꯨꯄꯥ ꯑꯗꯨꯅ ꯇꯧꯈꯤꯕ ꯃꯑꯣꯡ ꯑꯗꯨꯅ ꯃꯔꯝ ꯑꯣꯏꯔꯒ ꯃꯉꯣꯟꯗ ꯀꯔꯤꯁꯨ ꯇꯧꯕ ꯉꯝꯗ꯭ꯔꯦ꯫ ꯅꯨꯄꯥ ꯑꯗꯨꯅ ꯌꯨꯡꯂꯝꯈꯤꯕ ꯅꯥꯄꯤ ꯃꯇꯣꯜ ꯑꯗꯨꯒꯤ ꯃꯅꯥꯛꯇ ꯀꯨꯟꯗꯨꯅ ꯃꯗꯨꯅ ꯃꯌꯣꯜ ꯆꯣꯡꯂꯛꯄ ꯉꯥꯏꯗꯨꯅ ꯂꯩꯈ꯭ꯔꯦ꯫ ꯄꯥꯠ ꯃꯌꯥꯏꯗ ꯁꯅꯥꯒꯤ ꯊꯝꯕꯥꯜ ꯑꯗꯨꯅ ꯐꯨꯒꯥꯏꯅ ꯑꯗꯨꯃꯛ ꯁꯥꯠꯂꯤ꯫ ꯅꯣꯡꯂꯦꯟ ꯄꯥꯠ ꯑꯗꯨꯗ ꯐꯟ ꯆꯣꯡꯊꯩ, ꯃꯌꯥꯏ ꯑꯗꯨꯗ ꯏꯔꯣꯏꯗꯨꯅ ꯆꯠꯂꯤ꯫ ꯁꯅꯥꯒꯤ ꯊꯝꯕꯥꯜꯗꯤ ꯑꯗꯨꯃꯛ ꯁꯥꯠꯂꯤ꯫ "ꯅꯍꯥꯟ ꯑꯩꯅ ꯃꯅꯥꯛ ꯌꯧꯕ ꯀꯥꯟꯗꯗꯤ ꯁꯅꯥꯒꯤ ꯊꯝꯕꯥꯜ ꯑꯁꯦ ꯑꯃꯨꯛ ꯃꯥꯡꯈꯤꯕꯅꯤ꯫ ꯉꯁꯤꯗꯤ ꯃꯥꯡꯗꯦꯅꯦꯍꯦ꯫ ꯑꯣ, ꯑꯩ ꯏꯊꯟꯗ ꯂꯩꯕꯒꯤ ꯑꯣꯏꯔꯝꯕ ꯇꯥꯏ꯫ ꯃꯥꯡꯗ꯭ꯔꯤꯉꯩ ꯑꯁꯤꯗ ꯏꯈꯨꯠꯁꯤꯅ ꯍꯦꯛꯇ ꯍꯦꯛꯍꯧꯔꯒꯦ꯫" ꯑꯁꯤ ꯈꯟꯗꯨꯅ ꯁꯅꯥꯒꯤ ꯊꯝꯕꯥꯜ ꯑꯗꯨꯕꯨ ꯍꯦꯛꯀꯦ ꯍꯥꯏꯅ ꯂꯩ ꯑꯗꯨꯕꯨ ꯃꯈꯨꯠꯅ ꯊꯦꯡꯂꯨꯕ ꯃꯇꯝꯗꯗꯤ ꯁꯅꯥꯒꯤ ꯊꯝꯕꯥꯜ ꯑꯗꯨ ꯃꯁꯛ ꯃꯇꯧ ꯐꯖꯕꯤ ꯅꯨꯄꯤ ꯑꯃ ꯑꯣꯟꯊꯣꯔꯛꯂꯝꯃꯤ꯫ ꯃꯇꯧ ꯑꯗꯨ ꯎꯕꯗ ꯅꯣꯡꯂꯦꯟꯗꯤ ꯉꯛꯄꯅ ꯂꯣꯏꯈ꯭ꯔꯦ꯫ ꯂꯥꯏꯔꯦꯝꯕꯤ ꯃꯥꯗꯤ ꯍꯔꯥꯎꯕꯅ ꯂꯣꯏꯈ꯭ꯔꯦ꯫ ꯃꯇꯝ ꯀꯨꯏꯅ ꯄꯂꯦꯝ ꯄꯟꯊꯧꯒꯤ ꯆꯩꯔꯥꯛ ꯐꯪꯗꯨꯅ ꯂꯩꯔꯝꯕ ꯑꯗꯨ ꯉꯁꯤ ꯍꯥꯏꯕ ꯅꯨꯃꯤꯠ ꯑꯁꯤꯗꯒꯤꯗꯤ ꯄꯨꯡꯀꯣꯛ ꯀꯣꯛꯂꯦ꯫ ꯅꯣꯡꯂꯦꯟꯅ ꯉꯛꯅ ꯍꯥꯏꯔꯛꯏ, "ꯅꯪ ꯀꯅꯥꯅꯣ? ꯅꯪ ꯁꯅꯥꯒꯤ ꯊꯝꯕꯥꯜ ꯅꯠꯇꯕ꯭ꯔꯥ?" ꯆꯅꯨ ꯍꯦꯟꯕꯤ ꯂꯥꯏꯔꯦꯝꯕꯤꯅ ꯃꯥꯒꯤ ꯋꯥꯔꯤ ꯄꯨꯝꯕ ꯅꯨꯄꯥ ꯑꯗꯨꯗ ꯂꯤꯔꯝꯃꯤ, ꯑꯗꯨꯒ ꯃꯈꯥ ꯇꯥꯅ ꯍꯥꯏꯔꯛꯏ, "ꯄꯥꯝꯃꯨꯕ, ꯅꯪꯅ ꯃꯄꯣꯛ ꯑꯃ ꯄꯣꯛꯇꯨꯅ ꯑꯩꯒꯤ ꯏꯅꯥꯛꯇ ꯂꯥꯛꯄ ꯉꯥꯏꯔꯝꯕꯅꯤ꯫ ꯍꯧꯖꯤꯛꯇꯤ ꯑꯩꯒꯤ ꯅꯤꯡꯕ ꯊꯨꯡꯂꯦ꯫ ꯅꯪꯅ ꯑꯩꯒꯤ ꯏꯁꯥꯕꯨ ꯁꯣꯛꯂꯕꯅꯤꯅ ꯑꯩꯕꯨ ꯅꯪꯒꯤ ꯅꯨꯄꯤ ꯑꯣꯏꯅ ꯂꯧꯁꯤꯟꯗꯨꯅ ꯅꯌꯨꯝꯗ ꯄꯨꯕꯤꯔꯣ꯫ ꯅꯁꯨꯝꯂꯥꯡꯒꯤꯗꯃꯛꯅꯤ꯫ ꯑꯁꯨꯛ ꯁꯥꯡꯕ ꯃꯇꯝ ꯑꯁꯦ ꯑꯋꯥ ꯎꯂꯦꯟ ꯅꯪꯗꯨꯅ ꯊꯝꯕꯥꯜ ꯑꯣꯟꯗꯨꯅ ꯃꯐꯝ ꯑꯁꯤꯗ ꯁꯥꯠꯇꯨꯅ ꯂꯩꯔꯛꯈꯤꯕꯁꯦ꯫" ꯅꯨꯄꯤ ꯑꯗꯨꯅ ꯍꯥꯏꯔꯤꯕ ꯋꯥꯐꯝ ꯑꯗꯨꯕꯨ ꯅꯣꯡꯂꯦꯟꯅ ꯊꯥꯖꯔꯝꯃꯤ꯫ ꯂꯥꯏꯔꯦꯝꯕꯤ ꯅꯨꯄꯤ ꯑꯃꯅ ꯃꯥꯒꯤ ꯇꯥꯂꯣꯏ ꯑꯣꯏꯕ ꯐꯪꯖꯔꯒꯅꯤ ꯈꯜꯂꯨꯕꯗ ꯌꯥꯝꯅ ꯍꯔꯥꯎꯖꯔꯝꯃꯤ꯫ ꯃꯍꯥꯛꯅ ꯍꯥꯏꯕ ꯋꯥꯐꯝ ꯑꯗꯨꯕꯨ ꯍꯣꯏ ꯍꯥꯏꯅ ꯌꯥꯗꯨꯅ ꯃꯌꯨꯝ ꯇꯝꯅ ꯄꯨꯗꯨꯅ ꯆꯠꯈ꯭ꯔꯦ꯫ ꯃꯤꯌꯥꯝ ꯃꯃꯥꯡꯗ ꯃꯍꯥꯛꯄꯨ ꯃꯥꯒꯤ ꯅꯨꯄꯤꯅꯤ ꯍꯥꯏꯔꯦ꯫ ꯑꯗꯨꯕꯨ ꯁꯅꯥꯒꯤ ꯊꯝꯕꯥꯜꯒꯤ ꯋꯥꯔꯤ ꯑꯗꯨꯃꯗꯤ ꯂꯣꯠꯁꯤꯜꯂꯦ꯫ ꯂꯥꯏꯔꯦꯝꯕꯤ ꯃꯥꯅ ꯂꯩꯕꯗꯒꯤ ꯅꯣꯡꯂꯦꯟꯒꯤ ꯌꯨꯝ ꯑꯗꯨꯁꯨ ꯌꯥꯝꯅ ꯅꯨꯡꯉꯥꯏꯕ ꯍꯥꯏꯕꯗꯨ ꯑꯣꯏꯈꯤꯔꯝꯃꯤ꯫ ꯃꯇꯝ ꯈꯔꯒꯤ ꯃꯇꯨꯡꯅꯤ, ꯃꯇꯝ ꯑꯃꯗ ꯅꯣꯡꯂꯦꯟꯅ ꯋꯥꯁꯛꯇꯨꯅ ꯊꯝꯂꯝꯈꯤꯕ ꯅꯥꯄꯤ ꯃꯇꯣꯜ ꯑꯗꯨꯗꯤ ꯅꯣꯡ ꯅꯤꯅꯤꯒꯤ ꯃꯇꯨꯡꯗ ꯑꯗꯨꯃꯛ ꯀꯪꯗꯨꯅ ꯃꯥꯡꯈ꯭ꯔꯕꯅꯤ꯫ ꯑꯗꯨꯕꯨ ꯂꯥꯏꯔꯦꯟ ꯑꯣꯏꯕ ꯃꯍꯥꯛꯇꯤ ꯁꯛꯅꯈꯤꯕ ꯋꯥꯁꯛ ꯑꯗꯨꯕꯨ ꯉꯥꯛꯇꯨꯅ ꯃꯐꯝ ꯑꯗꯨꯗꯒꯤ ꯃꯆꯤ ꯑꯃꯠꯇ ꯂꯦꯡꯗꯅ ꯀꯨꯟꯗꯨꯅ ꯑꯗꯨꯃꯛ ꯂꯩꯈꯤꯔꯝꯃꯤ꯫ ꯆꯥꯗ ꯊꯛꯇꯕꯅ ꯃꯔꯝ ꯑꯣꯏꯔꯒ ꯃꯁꯥ ꯑꯗꯨꯁꯨ ꯑꯁꯨꯝ ꯑꯁꯨꯝ ꯀꯪꯁꯤꯜꯂꯛꯂꯝꯃꯤ꯫ ꯃꯃꯩꯊꯪꯗꯗꯤ ꯂꯥꯏꯔꯦꯟ ꯑꯗꯨ ꯁꯤꯈꯤꯔꯝꯃꯤ꯫ ꯑꯁꯨꯝꯅ ꯂꯥꯏꯔꯦꯟꯅ ꯃꯒꯨꯟ ꯉꯥꯛꯄꯗ ꯏꯐꯨꯠ ꯀꯥꯗꯨꯅ ꯁꯤꯈꯤ꯫ ꯃꯇꯨꯡ ꯇꯥꯔꯛꯄ ꯅꯨꯃꯤꯠꯇꯒꯤꯗꯤ ꯈꯨꯟꯖꯥ ꯃꯤꯌꯥꯝꯅ ꯄꯥꯠꯇ ꯑꯃꯨꯛ ꯀꯨꯝꯗꯨꯅ ꯉꯥ ꯐꯥꯕ, ꯊꯝꯕꯥꯜ ꯍꯦꯛꯄ ꯍꯧꯅꯈꯤꯔꯝꯃꯤ꯫